ꯑꯍꯥꯟꯕꯃꯛꯇꯗ ꯃꯌꯥꯝꯕꯨ ꯇꯔꯥꯝꯅ ꯑꯣꯛꯆꯕꯒ ꯂꯣꯏꯅꯅ ꯀꯦꯔꯣꯂꯤꯅꯥ ꯈꯥꯏꯗꯦꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯅꯨꯡꯉꯥꯏꯔꯕ ꯐꯨꯡꯒꯥ ꯋꯥꯔꯤ ꯑꯃ ꯃꯤꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯂꯣꯟꯊꯣꯛꯇꯕ ꯆꯥꯛꯅꯤꯕ꯫ ꯋꯥꯔꯤ ꯑꯁꯤꯕꯨ ꯏꯕꯤꯔꯛꯄꯅ ꯗꯤ.ꯑꯦꯟ. ꯈꯨꯃꯟ꯫ ꯍꯧꯖꯤꯛ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯃꯇꯝ ꯑꯃꯗ ꯃꯃꯥ ꯃꯄꯥ, ꯃꯆꯤꯟ ꯃꯅꯥꯎ ꯀꯅꯥꯁꯨ ꯂꯩꯇꯕ ꯆꯥꯛꯅꯤꯕ ꯂꯣꯟꯊꯣꯛꯇꯕ ꯅꯤꯄꯥ ꯑꯃ ꯂꯩꯔꯝꯃꯤ꯫ ꯅꯨꯄꯥ ꯑꯗꯨꯒꯤ ꯃꯃꯤꯡꯅ ꯌꯥꯏꯃ ꯍꯥꯏꯅ ꯀꯧꯔꯝꯃꯤ꯫ ꯌꯥꯏꯃ ꯃꯔꯣꯜ ꯊꯣꯛꯇꯕ ꯃꯔꯝꯅ ꯃꯤꯒꯤ ꯃꯐꯝꯗ ꯊꯕꯛ ꯁꯨꯖꯒꯦ ꯍꯥꯏꯅ ꯍꯥꯏꯕ ꯉꯝꯖꯗꯦ꯫ ꯃꯔꯝ ꯑꯁꯤꯗꯒꯤ ꯃꯍꯥꯛ ꯆꯥꯛꯅꯤꯕ ꯑꯣꯏꯔꯛꯈꯤꯕꯅꯤ꯫ ꯍꯤꯡꯂꯨꯕ ꯀꯧꯕꯅ ꯆꯥꯗꯕꯗꯤ ꯌꯥꯗꯦ꯫ ꯅꯣꯡꯃ ꯌꯥꯏꯃꯅ ꯑꯁꯨꯝ ꯂꯥꯛꯄꯗ ꯅꯨꯄꯤ ꯑꯃ ꯅꯨꯄꯥ ꯈꯔꯅ ꯐꯥꯗꯨꯅ ꯎꯃꯪ ꯑꯃꯗ ꯄꯨꯁꯤꯟꯈꯤꯕꯗꯨ ꯌꯥꯏꯃꯅ ꯎꯔꯝꯃꯤ꯫ ꯅꯨꯄꯤ ꯑꯗꯨꯒꯤ ꯃꯃꯤꯠ ꯃꯈꯣꯡ ꯑꯃꯨꯕ ꯐꯤ ꯑꯃꯅ ꯄꯨꯟꯁꯤꯟꯕꯤꯔꯤ, ꯑꯗꯨꯒ ꯅꯨꯄꯥ ꯃꯣꯏ ꯇꯔꯨꯛꯇꯨꯅ ꯅꯨꯄꯤ ꯑꯗꯨ ꯊꯥꯡꯗꯨꯅ ꯆꯪꯁꯤꯟꯈꯤ꯫ ꯌꯥꯏꯃꯒꯤ ꯊꯃꯣꯏꯗ ꯑꯁꯨꯝꯅ ꯈꯟꯖꯩ, "ꯑꯦ, ꯀꯔꯤ ꯃꯇꯧꯅꯣ ꯍꯧꯖꯤꯛꯀꯤꯗꯨꯕꯣ? ꯅꯨꯄꯥ ꯃꯈꯣꯏ ꯇꯔꯨꯛꯅ ꯄꯨꯔꯤꯕꯗꯣ ꯅꯨꯄꯤꯅꯤ, ꯑꯗꯨꯒ ꯅꯨꯄꯤ ꯑꯗꯨꯗꯤ ꯃꯁꯤ ꯀꯔꯤꯁꯨ ꯂꯦꯡꯗꯦ꯫ ꯃꯃꯤꯠ ꯃꯈꯣꯡꯁꯨ ꯐꯤ ꯑꯃꯨꯕ ꯑꯃꯅ ꯄꯨꯟꯕꯤ꯫ ꯃꯈꯣꯏꯒꯤꯗꯨꯕꯨ ꯅꯨꯄꯤꯗꯨ ꯍꯥꯠꯂꯤꯕ꯭ꯔꯥ? ꯅꯠꯇ꯭ꯔꯒꯅ ꯅꯨꯄꯤ ꯑꯗꯨ ꯁꯤꯔꯕ ꯃꯤꯁꯛ ꯑꯣꯏꯕꯒꯤ ꯎꯃꯪ ꯑꯁꯤꯗ ꯂꯪꯊꯣꯛꯄ ꯂꯥꯛꯂꯤꯕ꯭ꯔꯥ? ꯀꯥꯟꯅꯗꯦ꯫ ꯑꯩꯁꯨ ꯆꯪꯁꯤꯟꯗꯨꯅ ꯍꯦꯛꯇ ꯌꯦꯡꯂꯨꯔꯒꯦ, ꯑꯗꯨꯒ ꯑꯆꯨꯝꯕꯗꯣ ꯈꯪꯗꯣꯛꯂꯒꯦ꯫" ꯑꯁꯤ ꯈꯟꯅ ꯌꯥꯏꯃꯗꯣ ꯅꯨꯄꯥ ꯇꯔꯨꯛꯅ ꯆꯪꯈꯤꯕ ꯎꯃꯪ ꯑꯗꯨ ꯇꯝꯅ ꯌꯥꯏꯃꯁꯨ ꯃꯤꯀꯨꯞ ꯅꯥꯍꯨꯝꯁꯤꯡꯅ ꯆꯪꯁꯤꯜꯂꯛꯏ꯫ ꯉꯥꯏꯍꯥꯛ ꯆꯪꯂꯛꯂꯕ ꯃꯇꯨꯡ ꯅꯨꯄꯤ ꯑꯗꯨ ꯎꯈꯣꯡ ꯑꯃꯗ ꯅꯨꯄꯥ ꯑꯃꯅ ꯀꯟꯅ ꯄꯨꯜꯂꯝꯃꯤ꯫ ꯑꯗꯨꯒ ꯅꯨꯄꯥ ꯑꯃꯅ ꯅꯨꯄꯤ ꯑꯗꯨꯒꯤ ꯃꯆꯤꯟꯗ ꯄꯨꯜꯂꯤꯕ ꯐꯤꯗꯨ ꯂꯧꯊꯣꯛꯂꯝꯃꯤ꯫ ꯑꯗꯨ ꯐꯥꯎꯕꯗ ꯅꯨꯄꯤ ꯑꯗꯨꯗꯤ ꯋꯥꯁꯨ ꯉꯥꯡꯗ ꯋꯥꯈꯜ ꯃꯥꯡꯗꯨꯅ ꯂꯩꯔꯤ꯫ ꯇꯥꯟꯖꯥ ꯑꯗꯨꯗ ꯅꯨꯄꯥ ꯑꯗꯨꯅ ꯅꯨꯄꯤꯗꯨꯒꯤ ꯉꯛꯁꯝꯒꯤ ꯂꯤꯛ ꯑꯗꯨ ꯎꯔꯝꯃꯤ꯫ ꯃꯇꯝ ꯑꯗꯨꯗ ꯂꯤꯛ ꯑꯗꯨ ꯄꯥꯝꯈꯤꯕꯅ ꯅꯨꯄꯤꯗꯨꯒꯤ ꯉꯛꯁꯝꯗꯒꯤ ꯊꯥꯗꯠꯂꯝꯃꯤ꯫ ꯇꯧꯔꯤꯕ ꯃꯌꯥꯝ ꯑꯗꯣ ꯌꯥꯏꯃꯅ ꯂꯣꯏꯅ ꯎꯔꯝꯃꯤ꯫ ꯅꯨꯄꯥ ꯑꯅꯤꯅ ꯅꯨꯄꯤꯗꯨꯒꯤ ꯃꯁꯥ ꯁꯣꯛꯅꯕ ꯅꯠꯇꯕ ꯂꯤꯆꯠ ꯆꯠꯅꯅꯕ ꯇꯧꯔꯛꯈꯤ꯫ ꯃꯇꯝ ꯑꯗꯨꯗ ꯌꯥꯏꯃ ꯁꯥꯎꯃꯟꯈꯤꯕꯅ ꯎꯁꯥ ꯑꯃ ꯄꯦꯛ ꯊꯨꯗꯦꯛꯇꯨꯅ ꯅꯨꯄꯥꯁꯤꯡꯗꯨꯗ ꯄꯣꯞ ꯄꯣꯞ ꯀꯟꯊꯔꯛꯏ꯫ ꯃꯇꯝ ꯑꯗꯨꯗ ꯂꯤꯛ ꯊꯥꯗꯠꯈꯤꯕ ꯅꯨꯄꯥ ꯑꯗꯨꯅ ꯄꯥꯏꯔꯝꯕ ꯂꯤꯛ ꯑꯗꯣ ꯃꯈꯥꯗ ꯊꯥꯗꯔꯝꯂꯒ ꯀꯟꯅ ꯆꯦꯟꯈꯤ꯫ ꯑꯗꯨꯒꯤ ꯃꯇꯨꯡ ꯅꯨꯄꯥ ꯃꯣꯏ ꯑꯇꯩꯗꯨꯁꯨ ꯃꯊ꯭ꯋꯥꯏ ꯍꯤꯡꯅꯅꯕ ꯀꯟꯅ ꯆꯦꯟꯈꯤ꯫ ꯃꯈꯣꯏ ꯆꯦꯟꯈ꯭ꯔꯕꯗ ꯌꯥꯏꯃꯅ ꯅꯨꯄꯤ ꯑꯗꯨꯒꯤ ꯃꯐꯤ ꯑꯗꯨ ꯁꯦꯝꯖꯤꯟꯕꯤꯔꯝꯃꯤ꯫ ꯑꯗꯨꯒ ꯌꯥꯏꯃ ꯏꯁꯤꯡ ꯂꯩꯕ꯭ꯔꯥ ꯍꯥꯏꯅ ꯀꯣꯏꯊꯤ ꯊꯤꯔꯝꯃꯤ꯫ ꯏꯁꯤꯡꯁꯨ ꯂꯩꯕ ꯎꯔꯕꯗ ꯎꯅꯥ ꯑꯆꯧꯕ ꯑꯃꯗ ꯁꯣꯛꯇꯨꯅ ꯄꯨꯔꯛꯂꯝꯃꯤ꯫ ꯑꯗꯨꯒꯤ ꯃꯇꯨꯡ ꯅꯨꯄꯤꯗꯨꯒꯤ ꯃꯃꯥꯏꯗ ꯈꯤꯛꯆꯤꯜꯂꯤ, ꯑꯗꯨꯒ ꯃꯀꯣꯛꯇꯁꯨ ꯁꯣꯠꯍꯜꯂꯤ꯫ ꯑꯗꯨꯝꯅ ꯇꯧꯔꯛꯄ ꯑꯗꯨꯗ ꯋꯥꯈꯜ ꯃꯥꯡꯂꯨꯔꯕ ꯅꯨꯄꯤꯗꯣ ꯋꯥꯈꯜ ꯇꯥꯔꯛꯈꯤ꯫ ꯅꯨꯄꯤꯗꯨꯅ ꯋꯥꯈꯜ ꯇꯥꯔꯛꯄꯗ ꯌꯥꯏꯃꯕꯨ ꯎꯕꯗ ꯃꯈꯨꯠ ꯂꯣꯟꯅꯗꯨꯅ ꯀꯞꯅ ꯀꯞꯅ ꯁꯨꯝꯅ ꯍꯥꯏꯖꯔꯛꯏ, "ꯏꯕꯨꯡ, ꯑꯩꯒꯤ ꯊꯋꯥꯏꯗꯗꯤ ꯀꯟꯕꯤꯌꯨ꯫ ꯑꯩꯒꯤ ꯏꯀꯥꯏ ꯈꯨꯝꯅꯕꯁꯦ ꯃꯥꯡꯍꯟꯕꯤꯒꯅꯨ꯫ ꯑꯩ ꯏꯕꯨꯡꯒꯤ ꯃꯤꯅꯥꯏ ꯑꯣꯏꯔꯁꯨ ꯑꯣꯏꯖꯒꯦ꯫ ꯑꯩꯕꯨ ꯅꯆꯟꯃꯛꯅꯤ ꯈꯟꯅ ꯅꯨꯡꯁꯤꯕꯤꯌꯨ꯫ ꯑꯩꯒꯤ ꯏꯃꯥ ꯑꯁꯣꯟꯕꯤꯗꯣ ꯃꯆꯥ ꯑꯩꯕꯨ ꯍꯜꯂꯛꯄ ꯉꯥꯏꯔꯝꯒꯅꯤꯌꯦ꯫ ꯏꯃꯥꯗꯣ ꯃꯁꯥꯁꯨ ꯉꯝꯍꯧꯗꯕꯅꯤ꯫ ꯑꯩꯕꯨ ꯏꯃꯥꯒꯤ ꯅꯥꯛꯇ ꯄꯨꯕꯤꯌꯨ, ꯏꯕꯨꯡ꯫" ꯋꯥꯍꯩ ꯑꯁꯤ ꯍꯥꯏꯔꯒ ꯊꯃꯣꯏ ꯀꯥꯏꯅ ꯀꯞꯆꯩ꯫ ꯅꯨꯄꯤꯗꯨꯒꯤ ꯃꯤꯠꯂꯨ ꯑꯅꯤꯗꯒꯤ ꯁꯤꯟꯊꯔꯛꯂꯤꯕ ꯄꯤꯔꯥꯡ ꯑꯗꯣ ꯌꯥꯏꯃꯒꯤ ꯃꯈꯨꯠ ꯑꯅꯤꯗꯨꯅ ꯇꯩꯊꯣꯛꯄꯤꯔꯝꯃꯤ꯫ ꯑꯗꯨꯒ ꯌꯥꯏꯃꯒꯤ ꯃꯀꯣꯛ ꯑꯗꯣ ꯅꯥꯛ ꯌꯦꯠ ꯍꯥꯏꯗꯨꯅ ꯑꯗꯨꯝꯅ ꯀꯞꯀꯅꯣ ꯍꯥꯏꯅ ꯈꯣꯟꯖꯦꯜ ꯊꯣꯛꯇ ꯊꯦꯝꯖꯔꯤ꯫ ꯑꯗꯨꯒꯤ ꯃꯇꯨꯡ ꯌꯥꯏꯃꯅ ꯆꯥꯛꯅꯤꯕ ꯆꯠꯄꯗ ꯄꯤꯔꯛꯈꯤꯕ ꯑꯆꯥ ꯑꯊꯛ ꯀꯌꯥ ꯌꯥꯎꯔꯤꯕꯗꯨ ꯄꯨꯊꯣꯔꯛꯇꯨꯅ ꯅꯨꯄꯤꯗꯨꯗ ꯄꯤꯖꯕꯤꯔꯝꯃꯤ꯫ ꯑꯗꯨꯒꯤ ꯃꯇꯨꯡ ꯅꯨꯄꯤ ꯑꯗꯨꯕꯨ ꯃꯈꯨꯠ ꯁꯝꯕꯤꯗꯨꯅ ꯅꯨꯄꯤꯗꯨꯅ ꯂꯝꯖꯤꯡꯗꯨꯅ ꯅꯨꯄꯤꯗꯨꯒꯤ ꯃꯌꯨꯝ ꯇꯝꯅ ꯂꯥꯛꯃꯤꯟꯅꯔꯝꯃꯤ꯫ ꯉꯥꯏꯍꯥꯛ ꯑꯁꯨꯝ ꯂꯥꯛꯂꯕꯗ ꯅꯨꯃꯤꯠ ꯇꯥꯔꯝꯗꯥꯏ ꯃꯇꯝ ꯑꯣꯏꯔꯛꯄꯗ ꯅꯨꯄꯤꯗꯨꯒꯤ ꯃꯌꯨꯝ ꯌꯧꯔꯛꯂꯝꯃꯤ꯫ ꯃꯌꯨꯝ ꯌꯧꯔꯕꯗ ꯃꯃꯥꯕꯨ ꯀꯧꯗꯨꯅ ꯏꯃꯨꯡ ꯇꯝꯅ ꯀꯟꯅ ꯆꯦꯟꯁꯤꯟꯈꯤꯔꯝꯃꯤ꯫ ꯑꯋꯥꯕ ꯄꯟꯗꯒꯤ ꯂꯥꯟꯊꯣꯔꯛꯂꯕꯗ ꯃꯃꯥꯒꯤ ꯁꯛꯇꯝ ꯎꯖꯅꯤꯡꯗꯨꯅ ꯌꯥꯏꯃꯒ ꯂꯥꯛꯃꯤꯟꯅꯔꯤ ꯍꯥꯏꯕ ꯀꯥꯎꯊꯣꯛꯈ꯭ꯔꯦ꯫ ꯃꯃꯥ ꯊꯣꯏꯕꯤꯁꯨ ꯃꯆꯥꯒꯤ ꯈꯣꯟꯖꯦꯜ ꯇꯥꯕꯗꯒꯤ ꯍꯤꯞꯇꯨꯅ ꯂꯩꯕ ꯉꯝꯗ꯭ꯔꯗꯨꯅ ꯐꯃꯨꯡꯗꯒꯤ ꯍꯧꯒꯠꯇꯨꯅ ꯃꯆꯥꯕꯨ ꯀꯧꯗꯨꯅ ꯊꯣꯛꯂꯛꯏ꯫ ꯑꯗꯨꯒꯤ ꯃꯇꯨꯡ ꯃꯃꯥ ꯃꯆꯥ ꯀꯣꯟꯅꯗꯨꯅ ꯀꯞꯃꯤꯟꯅꯔꯝꯃꯤ꯫ ꯉꯥꯏꯍꯥꯛ ꯀꯞꯂꯕ ꯃꯇꯨꯡ ꯃꯆꯥꯗ ꯃꯃꯥꯅ ꯋꯥꯍꯪ ꯈꯔ ꯍꯪꯕ ꯍꯧꯔꯛꯈꯤ꯫ ꯑꯗꯨꯒꯤ ꯃꯇꯨꯡ ꯋꯥꯔꯤ ꯄꯨꯝꯕ ꯃꯃꯥꯗ ꯂꯤꯔꯝꯃꯤ꯫ ꯋꯥꯔꯤ ꯂꯤꯔꯤꯉꯩ ꯇꯥꯟꯖꯥ ꯑꯗꯨꯗ ꯌꯥꯏꯃꯕꯨ ꯅꯤꯡꯁꯤꯡꯂꯛꯈꯤ꯫ ꯃꯇꯝ ꯑꯗꯨꯗ ꯅꯨꯄꯤꯗꯣ ꯃꯄꯥꯟꯗ ꯆꯦꯟꯊꯣꯔꯛꯇꯨꯅ ꯌꯥꯏꯃꯕꯨ ꯏꯃꯨꯡꯗ ꯄꯨꯁꯤꯜꯂꯛꯏ꯫ ꯑꯗꯨꯒ ꯅꯨꯄꯤꯗꯨꯒꯤ ꯃꯃꯥ ꯑꯗꯨꯅ ꯌꯥꯏꯃꯗ ꯑꯁꯨꯝꯅ ꯍꯥꯏꯔꯛꯏ, "ꯏꯕꯨꯡꯉꯣ, ꯅꯍꯥꯛꯅ ꯑꯩꯒꯤ ꯏꯆꯥ ꯂꯟꯊꯣꯏꯕꯤꯕꯨ ꯑꯅꯧꯕ ꯃꯄꯣꯛ ꯑꯃꯗ ꯑꯃꯨꯛ ꯄꯣꯛꯄꯤꯔꯦ꯫ ꯏꯕꯨꯡꯉꯣꯒꯤ ꯂꯃꯟꯗꯤ ꯂꯥꯏꯔꯕꯤ ꯏꯃꯥ ꯏꯆꯥꯅ ꯁꯤꯡꯕ ꯉꯝꯂꯔꯣꯏ꯫ ꯃꯄꯣꯛꯁꯤꯒꯤ ꯁꯤꯡꯉꯝꯂꯔꯣꯏꯗꯕ ꯂꯃꯟ ꯇꯣꯟꯁꯤꯜꯂꯦ꯫ ꯏꯆꯥꯕꯨ ꯏꯃꯥꯅ ꯍꯥꯏꯅꯤꯡꯉꯥꯏ ꯂꯩꯇꯅ ꯊꯥꯒꯠꯆꯔꯤ꯫" ꯌꯥꯏꯃꯗꯤ ꯃꯉꯛꯇꯃꯛ ꯅꯣꯝꯗꯨꯅ ꯂꯩ, ꯑꯗꯨꯒ ꯃꯥꯏꯊꯣꯡ ꯑꯗꯨꯗꯁꯨ ꯅꯣꯛꯐꯦꯠ ꯇꯧꯖꯩ꯫ ꯌꯥꯏꯃꯒꯤ ꯃꯇꯧ ꯎꯕꯗ ꯃꯃꯥ ꯃꯆꯥꯅ ꯈꯪꯕ ꯉꯝꯂꯦ, ꯌꯥꯏꯃ ꯃꯔꯣꯜ ꯊꯣꯛꯇꯦ ꯍꯥꯏꯕ꯫ ꯌꯥꯏꯃꯁꯨ ꯑꯃꯨꯛ ꯍꯜꯂꯒꯦ ꯈꯟꯅ ꯃꯃꯥꯏ ꯂꯩꯗꯨꯅ ꯊꯣꯛꯂꯛꯏ꯫ ꯃꯇꯝ ꯑꯗꯨꯗ ꯂꯟꯊꯣꯏꯕꯤꯅ ꯌꯥꯏꯃꯒꯤ ꯈꯨꯗꯥꯡ ꯑꯗꯨ ꯇꯥꯞ ꯄꯥꯏꯗꯨꯅ ꯑꯁꯨꯝꯅ ꯍꯥꯏꯔꯛꯏ, "ꯏꯕꯨꯡ, ꯉꯁꯤꯗꯤ ꯍꯟꯕꯤꯈ꯭ꯔꯅꯨ꯫ ꯃꯇꯝ ꯈꯔ ꯅꯆꯟꯒꯤ ꯌꯨꯝꯁꯤꯗ ꯂꯩꯕꯤꯌꯨ꯫ ꯌꯨꯝꯁꯤꯗ ꯅꯨꯄꯥ ꯑꯃꯠꯇ ꯂꯩꯇꯕꯅ ꯑꯀꯤꯕ ꯄꯣꯛꯆꯩ꯫ ꯏꯕꯨꯡꯁꯨ ꯏꯕꯨꯡꯒꯤ ꯌꯨꯝꯗ ꯁꯣꯏꯗꯅ ꯂꯩꯅꯤꯡꯉꯝꯒꯅꯤ꯫ ꯑꯗꯨꯕꯨ ꯃꯇꯝ ꯈꯔꯗꯤ ꯑꯩꯈꯣꯏꯒꯤ ꯌꯨꯝ ꯑꯁꯤꯗ ꯂꯩꯕꯤꯌꯨ, ꯏꯕꯨꯡ꯫" ꯋꯥꯍꯩ ꯑꯁꯤ ꯍꯥꯏꯔꯒ ꯂꯟꯊꯣꯏꯕꯤ ꯀꯞꯆꯩ꯫ ꯂꯟꯊꯣꯏꯕꯤꯒꯤ ꯃꯇꯧ ꯑꯗꯨ ꯎꯕꯗ ꯌꯥꯏꯃꯁꯨ ꯅꯨꯡꯉꯥꯏꯔꯛꯇ꯭ꯔꯗꯨꯅ ꯂꯩꯕꯗ ꯇꯥꯔꯝꯃꯤ꯫ ꯑꯁꯨꯝꯅ ꯅꯨꯡꯗꯥꯡ ꯑꯗꯨꯒꯤ ꯆꯥꯛꯂꯦꯟ ꯆꯥꯔꯕ ꯃꯇꯨꯡ ꯄꯣꯊꯥꯅꯔꯝꯃꯤ꯫ ꯃꯊꯪꯒꯤ ꯅꯨꯃꯤꯠꯅꯤ꯫ ꯂꯟꯊꯣꯏꯕꯤꯁꯨ ꯉꯟꯅ ꯍꯧꯒꯠꯇꯨꯅ ꯌꯨꯝꯒꯤ ꯊꯕꯛ ꯀꯌꯥ ꯁꯨꯔꯝꯃꯤ꯫ ꯑꯗꯨꯒ ꯌꯥꯏꯃꯁꯨ ꯑꯍꯥꯡꯕ ꯏꯪꯈꯣꯜ ꯑꯗꯨ ꯇꯧꯗꯨꯅ ꯂꯩꯔꯤ꯫ ꯂꯟꯊꯣꯏꯕꯤꯒꯤ ꯃꯃꯥꯗꯤ ꯃꯁꯥ ꯉꯝꯗꯕ ꯑꯣꯏꯕꯅ ꯐꯃꯨꯡꯗ ꯑꯗꯨꯃꯛ ꯍꯤꯞꯇꯨꯅ ꯂꯩꯔꯤ꯫ ꯂꯟꯊꯣꯏ ꯌꯨꯝꯒꯤ ꯊꯕꯛ ꯂꯣꯏꯔꯕꯗ ꯌꯥꯏꯃꯒꯤ ꯃꯅꯥꯛꯇ ꯆꯪꯂꯛꯏ, ꯑꯗꯨꯒ ꯅꯥꯄꯤ ꯃꯟꯗꯨꯅ ꯂꯩꯔꯝꯃꯤ꯫ ꯅꯥꯄꯤ ꯑꯗꯨ ꯃꯟꯅ ꯃꯟꯅ ꯌꯥꯏꯃꯗ ꯑꯁꯨꯝꯅ ꯍꯥꯏꯔꯛꯏ, "ꯏꯕꯨꯡ, ꯊꯕꯛ ꯁꯨꯕꯗ ꯋꯥꯔꯝꯃꯅꯤ꯫ ꯑꯩꯈꯣꯏꯒꯤ ꯏꯪꯈꯣꯜꯁꯦ ꯑꯩꯒꯤ ꯄꯥꯕꯨꯡꯅ ꯂꯩꯈꯤꯗꯕ ꯃꯤꯀꯨꯞꯇꯒꯤ ꯌꯦꯡꯁꯤꯟꯕꯁꯨ ꯉꯝꯗ꯭ꯔꯦ꯫ ꯅꯥꯄꯤꯁꯨ ꯌꯥꯝꯅ ꯁꯣꯡꯖꯤꯜꯂꯦ꯫ ꯏꯕꯨꯡꯅ ꯑꯌꯨꯛ ꯑꯉꯟꯕꯗꯒꯤ ꯏꯪꯈꯣꯜ ꯁꯨꯕ ꯎꯕꯗ ꯅꯆꯟꯒꯤ ꯄꯨꯟꯁꯤꯗ ꯀꯥꯎꯔꯨꯔꯕ ꯊꯧꯗꯣꯛ ꯀꯌꯥꯁꯨ ꯅꯤꯡꯁꯤꯡꯍꯜꯂꯛꯏ, ꯏꯕꯨꯡ꯫ ꯑꯗꯣ ꯏꯕꯨꯡ, ꯑꯩ ꯁꯟꯒꯤ ꯁꯖꯤꯛ ꯐꯥꯜꯂꯨꯈꯤꯒꯦ꯫ ꯏꯕꯨꯡꯁꯨ ꯏꯔꯨꯖꯔꯒ ꯄꯣꯊꯥꯔꯝꯃꯨ꯫ ꯅꯆꯟ ꯂꯥꯛꯄꯒ ꯆꯥꯛ ꯊꯣꯡꯗꯣꯏꯅꯤ꯫ ꯑꯗꯨꯒ ꯏꯕꯨꯡ, ꯏꯕꯨꯡꯒ ꯀꯩꯊꯦꯜꯗ ꯆꯠꯂꯨꯁꯤꯀꯣ꯫ ꯑꯗꯣ ꯏꯕꯨꯡꯅ ꯂꯣꯟ ꯊꯣꯛꯇꯕꯁꯦ ꯅꯨꯡꯉꯥꯏꯇꯦ, ꯊꯃꯣꯏ ꯌꯥꯝꯅ ꯀꯥꯏ꯫ ꯑꯗꯣ ꯉꯁꯤꯗꯩꯗꯤ ꯑꯩꯒꯤ ꯑꯁꯦꯡꯕ ꯏꯕꯨꯡꯗꯤ ꯅꯍꯥꯛꯅꯤ ꯈꯟꯖꯔꯒꯦꯀꯣ꯫ ꯃꯇꯝ ꯄꯨꯝꯕ ꯏꯕꯨꯡꯒꯤ ꯃꯔꯨꯝ ꯊꯣꯛꯅ ꯍꯤꯡꯖꯒꯦꯀꯣ꯫" ꯌꯥꯏꯃꯁꯨ ꯂꯟꯊꯣꯏꯕꯤꯒꯤ ꯊꯃꯣꯏ ꯁꯦꯡꯕ ꯋꯥꯍꯩꯗꯨ ꯇꯥꯕꯗ ꯊꯃꯣꯏ ꯑꯗꯨ ꯄꯦꯟꯖꯔꯝꯃꯤ꯫ ꯑꯁꯨꯝꯅ ꯉꯥꯏꯍꯥꯛꯀꯤ ꯃꯇꯨꯡ ꯂꯟꯊꯣꯏꯕꯤ ꯃꯈꯣꯏꯒꯤ ꯁꯟꯕꯤ ꯑꯅꯤꯗꯨꯅ ꯆꯥꯅꯕꯅꯤ ꯍꯥꯏꯗꯨꯅ ꯁꯖꯤꯛ ꯐꯥꯟꯕ ꯆꯠꯈꯤꯔꯝꯃꯤ꯫ ꯑꯗꯨꯒꯤ ꯃꯇꯨꯡ ꯌꯥꯏꯃꯁꯨ ꯏꯪꯈꯣꯜ ꯃꯈꯥ ꯇꯥꯅ ꯁꯨꯔꯝꯃꯤ꯫ ꯑꯁꯨꯝꯅ ꯄꯨꯡꯖꯥ ꯈꯔꯒꯤ ꯃꯇꯨꯡ ꯂꯟꯊꯣꯏꯕꯤꯁꯨ ꯁꯖꯤꯛ ꯈꯔ ꯐꯥꯜꯂꯒ ꯃꯌꯨꯝ ꯇꯝꯅ ꯍꯜꯂꯛꯂꯝꯃꯤ꯫ ꯃꯌꯨꯝ ꯌꯧꯔꯕꯗ ꯁꯖꯤꯛ ꯑꯗꯨ ꯀꯛꯄ ꯍꯧꯔꯝꯃꯤ꯫ ꯇꯥꯟꯖꯥ ꯑꯗꯨꯗ ꯌꯥꯏꯃ ꯆꯪꯁꯤꯜꯂꯛꯇꯨꯅ ꯂꯟꯊꯣꯏꯕꯤꯗꯒꯤ ꯊꯥꯡꯒꯣꯜꯗꯨ ꯂꯧꯔꯒ ꯃꯥ ꯀꯛꯂꯒꯦ ꯍꯥꯏꯕꯒꯤ ꯃꯇꯥꯒꯨꯝ ꯊꯥꯡꯒꯣꯜ ꯑꯗꯨ ꯂꯧꯔꯝꯃꯤ꯫ ꯂꯟꯊꯣꯏꯕꯤꯁꯨ ꯅꯣꯛꯐꯦꯠ ꯇꯧꯔꯝꯂꯒ ꯏꯃꯨꯡꯗ ꯆꯪꯈꯤ꯫ ꯑꯁꯨꯝꯅ ꯂꯩꯔꯛꯄꯅ ꯍꯧꯖꯤꯛꯇꯤ ꯄꯣꯛꯃꯤꯟꯅꯕ ꯑꯃꯒꯨꯝꯅ ꯅꯨꯡꯁꯤꯅꯔꯛꯂꯝꯃꯤ꯫ ꯑꯗꯨꯒ ꯂꯟꯊꯣꯏꯕꯤꯒꯤ ꯏꯃꯨꯡꯗ ꯌꯥꯏꯃ ꯂꯩꯈꯤꯕꯗꯒꯤ ꯃꯤꯑꯣꯏ ꯑꯃꯠꯇꯅ ꯎꯁꯤꯠꯇꯕ ꯇꯧꯔꯛꯈꯤꯗ꯭ꯔꯦ꯫ ꯅꯣꯡꯃꯒꯤ ꯅꯨꯃꯤꯠꯅꯤ, ꯋꯥꯛꯆꯤꯡ ꯊꯥꯒꯤ ꯑꯉꯟꯕ ꯑꯌꯨꯛꯅꯤ꯫ ꯏꯪꯂꯕ ꯎꯂꯦꯟꯂꯛꯇ ꯌꯥꯏꯃ ꯊꯥꯡꯒꯣꯜ ꯑꯃ ꯄꯥꯏꯗꯨꯅ ꯂꯧꯕꯨꯛ ꯇꯝꯅ ꯁꯖꯤꯛ ꯐꯥꯟꯕ ꯂꯥꯛꯆꯔꯤ꯫ ꯄꯥꯏꯔꯛꯂꯤꯕ ꯊꯥꯡꯒꯣꯜ ꯑꯗꯨ ꯃꯌꯥꯅ ꯆꯤꯛꯇꯨꯅ ꯈꯨꯗꯩ ꯑꯗꯨ ꯅꯥꯃꯩ ꯇꯥꯈꯠꯂꯝꯃꯤ, ꯑꯗꯨꯒ ꯍꯧꯔꯤꯕ ꯂꯤꯛꯂꯥ ꯄꯛꯂꯕ ꯅꯥꯄꯤ ꯑꯗꯨꯕꯨ ꯊꯥꯡꯒꯣꯜ ꯑꯗꯨꯅ ꯐꯥꯟꯕ ꯍꯧꯔꯝꯃꯤ꯫ ꯇꯥꯟꯖꯥ ꯑꯗꯨꯗ ꯈꯨꯟꯖꯥ ꯅꯨꯄꯥ ꯑꯃꯅꯤꯁꯨ ꯁꯖꯤꯛ ꯐꯥꯟꯕ ꯂꯥꯛꯂꯝꯃꯤ꯫ ꯅꯨꯄꯥ ꯃꯣꯏ ꯈꯔꯅ ꯑꯁꯨꯝꯅ ꯋꯥꯔꯤ ꯇꯧꯗꯨꯅ ꯂꯧꯕꯨꯛꯀꯤ ꯂꯧꯔꯤꯗ ꯆꯠꯂꯤ꯫ ꯏꯇꯥꯎ ꯄꯥꯛꯄ, ꯑꯩꯈꯣꯏꯒꯤ ꯈꯨꯜꯒꯤ ꯏꯅꯦ ꯊꯣꯏꯕꯤ ꯍꯣꯏꯗ ꯂꯩꯔꯤꯕ ꯃꯔꯣꯜ ꯊꯣꯛꯇꯕ ꯅꯨꯄꯥꯗꯣ, ꯑꯩꯗꯤ ꯑꯣꯟꯊꯣꯛꯅ ꯃꯥꯒꯤ ꯃꯁꯛꯇꯣ ꯍꯥꯎꯇ꯭ꯔꯦꯕꯣ꯫ ꯃꯤꯠꯌꯦꯡ ꯅꯥꯌꯦꯡꯗꯨꯁꯨ ꯑꯣꯟꯊꯣꯛꯅ ꯍꯩꯅꯗꯦ꯫ ꯅꯠꯇꯦꯅꯦ, ꯃꯥꯒꯤꯗꯨꯕꯨ ꯃꯥ ꯃꯁꯥ ꯃꯎ ꯐꯔꯦ, ꯃꯄꯥꯡꯒꯜ ꯀꯜꯂꯦ ꯍꯥꯏꯕꯒꯤ ꯑꯩꯈꯣꯏꯕꯨ ꯎꯁꯤꯠꯇ꯭ꯔꯤꯕ ꯍꯥꯏꯗꯨꯔꯣ? ꯑꯩꯗꯤ ꯅꯨꯄꯥꯗꯣ ꯍꯥꯠꯄꯨ ꯍꯥꯠꯅꯤꯡꯂꯕꯅꯤꯗ꯫ ꯄꯥꯛꯄꯅ ꯑꯃꯨꯛ ꯅꯨꯄꯥꯗꯨꯒꯤ ꯋꯥ ꯃꯈꯥ ꯇꯥꯔꯛꯏ꯫ ꯏꯇꯥꯎ ꯂꯥꯛꯄ, ꯍꯣꯏ, ꯅꯪꯅ ꯍꯥꯏꯔꯤꯕꯗꯣ ꯌꯥꯝ ꯆꯨꯝꯃꯤ꯫ ꯅꯇꯥꯎꯁꯨ ꯑꯗꯨꯝꯅ ꯈꯜꯂꯝꯂꯤꯕꯅꯤ꯫ ꯃꯗꯨꯒꯤ ꯂꯣꯟ ꯊꯣꯛꯇꯕ ꯅꯨꯄꯥꯗꯣ ꯃꯇꯥꯡ ꯆꯥꯕ ꯂꯥꯛꯄꯗ ꯈꯨꯠ ꯄꯦꯟꯅ ꯐꯨꯒꯦꯅ ꯈꯜꯂꯤꯕꯅꯤ꯫ ꯑꯗꯨ ꯏꯇꯥꯎ, ꯑꯩꯈꯣꯏꯒꯤ ꯋꯥꯔꯤꯁꯦ ꯃꯥꯅ ꯑꯃꯨꯛ ꯇꯥꯈ꯭ꯔꯗꯤ ꯑꯩꯈꯣꯏ ꯑꯋꯥꯕ ꯑꯃꯗ ꯇꯥꯅꯤꯀꯣ꯫ ꯑꯩꯈꯣꯏꯁꯨ ꯁꯖꯤꯛ ꯐꯥꯟꯕ ꯍꯧꯔꯁꯤ, ꯏꯇꯥꯎ꯫ ꯅꯥꯀꯜ ꯑꯃꯔꯣꯝꯗ ꯌꯥꯏꯃꯅꯗꯤ ꯈꯨꯗꯤꯡꯃꯛ ꯇꯥꯔꯝꯃꯤ, ꯑꯗꯨꯕꯨ ꯁꯥꯎꯕꯗꯤ ꯂꯥꯏꯔꯗꯅ ꯅꯣꯛꯇꯨꯝ ꯅꯣꯛꯆꯩ꯫ ꯑꯗꯨꯒ ꯁꯖꯤꯛ ꯃꯈꯥ ꯇꯥꯅ ꯐꯥꯜꯂꯝꯃꯤ꯫ ꯉꯥꯏꯍꯥꯛꯀꯤ ꯃꯇꯨꯡ ꯀꯣꯛꯊꯣꯡ ꯐꯥꯔꯗꯨꯅ ꯁꯖꯤꯛ ꯑꯗꯣ ꯊꯣꯡꯒꯠꯇꯨꯅ ꯌꯨꯝꯗ ꯍꯜꯂꯛꯂꯝꯃꯤ꯫ ꯌꯨꯝ ꯌꯧꯔꯕꯗ ꯂꯟꯊꯣꯏꯕꯤꯅ ꯌꯥꯏꯃ ꯋꯥꯔꯝꯂꯅꯤ ꯈꯟꯅ ꯏꯁꯤꯡ ꯄꯨꯊꯣꯔꯛꯇꯨꯅ ꯄꯤꯔꯝꯃꯤ꯫ ꯌꯥꯏꯃꯗꯨ ꯏꯁꯤꯡ ꯑꯗꯨ ꯊꯛꯂꯒ ꯁꯖꯤꯛ ꯑꯗꯣ ꯁꯟꯕꯤ ꯑꯅꯤꯗꯨꯗ ꯊꯥꯕꯤꯔꯝꯃꯤ꯫ ꯑꯁꯨꯝꯅ ꯃꯇꯝ ꯃꯥꯗꯤ ꯑꯗꯨꯃꯛ ꯍꯧꯈꯤ꯫ ꯅꯣꯡꯃ ꯈꯨꯜ ꯑꯗꯨꯒꯤ ꯁꯦꯜ ꯌꯥꯝꯅ ꯄꯥꯏꯕ ꯅꯤꯄꯥ ꯑꯃ ꯂꯟꯊꯣꯏꯕꯤꯒꯤ ꯃꯌꯨꯝꯗ ꯂꯥꯛꯂꯝꯃꯤ꯫ ꯃꯇꯝ ꯑꯗꯨꯗ ꯂꯟꯊꯣꯏꯕꯤ ꯑꯃꯗꯤ ꯌꯥꯏꯃꯁꯨ ꯃꯥꯡꯒꯣꯜꯗ ꯐꯛ ꯁꯥꯗꯨꯅ ꯂꯩꯔꯤ꯫ ꯇꯥꯟꯖꯥ ꯑꯗꯨꯗ ꯊꯣꯏꯕꯤꯗꯤ ꯀꯧꯅꯥ ꯑꯗꯨ ꯏꯁꯤꯡꯗ ꯁꯦꯡꯅ ꯆꯥꯝꯊꯣꯛꯂꯤ꯫ ꯃꯇꯝ ꯑꯗꯨꯗ ꯈꯨꯟꯖꯥ ꯅꯨꯄꯥꯗꯨꯅ ꯑꯁꯨꯝꯅ ꯍꯥꯏꯔꯛꯏ꯫ "ꯊꯣꯏꯕꯤ, ꯇꯥꯕ꯭ꯔꯣ ꯅꯣꯏꯕꯣ? ꯇꯥꯗ ꯂꯥꯛꯏꯌꯦ, ꯑꯃꯨꯛꯇ ꯊꯣꯛꯂꯛꯎ꯫" ꯊꯣꯏꯕꯤꯁꯨ ꯇꯥꯔꯗꯨꯅ ꯁꯨꯃꯥꯡꯂꯣꯝꯗ ꯊꯣꯔꯛꯂꯝꯃꯤ, ꯑꯗꯨꯒ ꯑꯁꯨꯝꯅ ꯍꯥꯏꯔꯛꯏ, "ꯑꯣ, ꯇꯥꯗ, ꯇꯥꯗ ꯂꯥꯛꯄꯤꯔꯝꯂꯦ꯫ ꯏꯊꯥ ꯊꯥꯖꯗꯅ ꯂꯥꯛꯄꯁꯤꯕꯨ ꯀꯔꯤ ꯊꯕꯛꯀꯤ ꯑꯣꯏꯕꯤꯔꯕꯅꯣ, ꯇꯥꯗ?" "ꯏꯕꯦꯝꯃ, ꯇꯥꯗꯅ ꯂꯥꯛꯂꯤꯕꯁꯦ ꯑꯇꯩꯒꯤ ꯅꯠꯇꯦꯗꯣ, ꯏꯃꯧ ꯍꯥꯏꯖꯕ ꯂꯥꯛꯂꯤꯕꯅꯦ꯫ ꯑꯩꯒꯤ ꯏꯆꯥ ꯇꯣꯝꯄꯣꯛꯇꯣ ꯃꯅꯨꯡ ꯃꯇꯝ ꯆꯥꯔꯦ, ꯁꯪꯒꯣꯏ ꯂꯨꯀꯣꯏ ꯇꯦꯛꯄ ꯌꯥꯔꯅꯤ ꯈꯟꯕꯗꯒꯤ, ꯏꯕꯦꯝꯃꯒꯤ ꯏꯆꯥ ꯅꯤꯉꯣꯏ ꯂꯟꯊꯣꯏꯕꯤꯗꯣ ꯑꯩꯒꯤ ꯏꯃꯧ ꯑꯣꯏꯖꯔꯒꯦ ꯍꯥꯏꯗꯅ ꯍꯥꯏꯖꯕ ꯂꯥꯛꯂꯤꯕꯅꯤ꯫ ꯑꯗꯨꯗ ꯑꯩꯒꯤ ꯋꯥꯐꯝꯁꯤꯕꯨ ꯏꯕꯦꯝꯃꯅ ꯌꯥꯅꯤꯡꯗꯕ꯭ꯔꯣ?" "ꯇꯥꯗ, ꯇꯥꯗꯅ ꯍꯥꯏꯕꯤꯔꯤꯕꯗꯣ ꯑꯩꯈꯣꯏꯒꯤ ꯑꯣꯏꯅꯗꯤ ꯂꯥꯏꯕꯛ ꯌꯥꯝꯅ ꯐꯕꯅꯤ꯫ ꯑꯗꯨꯗ ꯇꯥꯗ, ꯑꯩꯒꯤꯁꯨ ꯏꯆꯥ ꯅꯤꯉꯣꯜꯁꯦ ꯃꯇꯣꯝꯗꯅꯤꯗꯣ꯫ ꯑꯗꯨꯅ ꯏꯆꯥꯒꯤꯁꯨ ꯑꯄꯥꯝ ꯄꯥꯝꯗ ꯑꯃꯨꯛꯇ ꯍꯥꯏꯅꯈꯤꯒꯦ꯫ ꯑꯗꯨꯒ ꯃꯔꯣꯟꯗꯣ ꯇꯥꯗꯗ ꯑꯃꯨꯛ ꯍꯥꯏꯖꯔꯛꯂꯒꯦ꯫" ꯊꯣꯏꯕꯤꯒꯤ ꯋꯥꯐꯝꯗꯨꯗ ꯅꯨꯄꯥ ꯑꯗꯨ ꯈꯔ ꯁꯥꯎꯅꯤꯡꯂꯝꯃꯤ꯫ ꯑꯗꯨꯕꯨ ꯀꯔꯤꯁꯨ ꯁꯥꯎꯗꯕ ꯁꯥꯗꯨꯅ ꯃꯌꯨꯝꯗ ꯍꯟꯈꯤꯔꯝꯃꯤ꯫ ꯅꯨꯄꯥ ꯑꯗꯨ ꯍꯦꯛ ꯆꯠꯈꯤꯕꯒ ꯂꯟꯊꯣꯏꯕꯤꯅ ꯃꯃꯥꯗ ꯑꯁꯨꯝꯅ ꯍꯥꯏꯔꯛꯏ, "ꯏꯃꯥ, ꯀꯅꯥꯅꯣ ꯏꯃꯥꯒ ꯋꯥꯔꯤ ꯁꯥꯔꯤꯕ ꯃꯤꯁꯛꯇꯨꯕꯣ? ꯑꯩꯈꯣꯏ ꯈꯨꯜꯒꯤ ꯃꯤꯔꯣ?" "ꯃꯥꯅꯦ꯫ ꯃꯈꯥꯔꯣꯝꯒꯤ ꯇꯥꯗ ꯇꯣꯃꯥꯟꯅꯤ꯫" "ꯑꯦ, ꯃꯥꯗꯤ ꯀꯔꯤꯒꯤ ꯑꯩꯈꯣꯏꯗ ꯂꯥꯛꯂꯝꯃꯤꯅꯣ, ꯏꯃꯥ?" "ꯑꯗꯨꯕꯨꯔꯣ, ꯏꯆꯥꯁꯤ ꯃꯃꯧ ꯑꯣꯏꯖꯔꯒꯦꯅ ꯍꯥꯏ, ꯃꯆꯥꯅꯨꯄꯥ ꯇꯣꯝꯄꯣꯛꯇꯣ ꯑꯗꯨꯒꯤ꯫ ꯑꯗꯨꯗ ꯏꯃꯥꯅ ꯏꯆꯥꯒꯤ ꯃꯋꯥ ꯃꯄꯥꯎ ꯇꯥꯛꯈꯤꯒꯦ ꯍꯥꯏꯅ ꯍꯥꯏꯈꯤꯕꯅꯤ꯫ ꯑꯗꯣ ꯏꯆꯥꯕꯨ ꯍꯥꯏꯔꯤꯕꯗꯨ ꯌꯥꯅꯤꯡꯗꯕ꯭ꯔꯥꯅꯦ?" "ꯏꯃꯥ, ꯑꯩꯒꯤꯗꯤ ꯏꯃꯥꯅ ꯐꯅꯤ ꯈꯟꯕꯗꯣ ꯑꯗꯨꯗ ꯌꯥꯔꯦ꯫ ꯌꯨꯝꯁꯤꯗꯗꯤ ꯏꯃꯥ ꯅꯠꯇꯅ ꯑꯩꯒꯤ ꯀꯅꯥꯁꯨ ꯂꯩꯇꯦ꯫ ꯑꯗꯣ ꯏꯃꯥ, ꯑꯇꯣꯞꯄ ꯈꯨꯜꯗ ꯌꯨꯝ ꯄꯥꯟꯗꯣꯏ ꯁꯔꯨꯛ ꯏꯁꯥꯒꯤ ꯈꯨꯜꯁꯤꯗ ꯄꯥꯟꯕꯁꯤꯅꯁꯨ ꯐꯔꯦꯗ꯫ ꯏꯃꯥꯁꯨ ꯅꯨꯡꯇꯤꯒꯤ ꯎꯖꯔꯅꯤ꯫" "ꯏꯃꯥꯒꯤ ꯂꯟꯊꯣꯏꯕꯤ, ꯐꯔꯦ, ꯑꯗꯨꯗꯤ ꯏꯆꯥꯅꯁꯨ ꯌꯥꯔꯦ ꯍꯥꯏꯗꯅ ꯍꯦꯛꯇ ꯍꯥꯏꯈ꯭ꯔꯒꯦꯀꯣ꯫" ꯃꯃꯥꯅ ꯍꯥꯏꯔꯤꯕꯗꯨ ꯂꯟꯊꯣꯏꯕꯤꯁꯨ ꯍꯣꯏ ꯍꯥꯏꯅ ꯃꯉꯛ ꯑꯗꯨ ꯅꯣꯝꯃꯤ꯫ ꯂꯟꯊꯣꯏꯕꯤ ꯌꯥꯏꯃꯒꯤ ꯃꯅꯥꯛꯇ ꯆꯪꯂꯛꯇꯨꯅ ꯑꯁꯨꯝꯅ ꯍꯥꯏꯔꯝꯃꯤ, "ꯏꯕꯣ, ꯉꯁꯤꯗꯤ ꯀꯣꯏꯊꯣꯛꯂꯨꯁꯦ꯫ ꯑꯩꯈꯣꯏ ꯈꯨꯜꯁꯤꯒꯤ ꯅꯣꯡꯄꯣꯛ ꯃꯈꯥ ꯄꯥꯡꯅ ꯆꯠꯂꯒ ꯊꯔꯣ ꯌꯥꯝꯅ ꯁꯥꯠꯄ ꯄꯨꯈ꯭ꯔꯤ ꯑꯃ ꯂꯩꯌꯦ꯫ ꯄꯨꯈ꯭ꯔꯤꯗꯨꯗꯒꯤ ꯊꯔꯣ ꯍꯦꯛꯄ ꯑꯣꯏꯅ ꯀꯣꯏꯊꯣꯛꯂꯨꯁꯦ꯫ ꯑꯗꯣ ꯏꯕꯣꯛ, ꯑꯩꯈꯣꯏ ꯈꯨꯜꯁꯤꯗ ꯃꯁꯛ ꯐꯖꯕꯤ ꯂꯩꯁꯥꯕꯤ ꯃꯌꯥꯝꯁꯨ ꯄꯨꯈ꯭ꯔꯤꯗꯨꯗ ꯍꯦꯛ ꯍꯦꯛ ꯆꯠꯄꯅꯤ꯫ ꯏꯕꯨꯡꯅ ꯑꯄꯥꯝꯕ ꯌꯥꯎꯔꯕꯁꯨꯅꯦ, ꯈꯨꯠ ꯊꯤꯜꯂꯣ, ꯅꯆꯟꯅ ꯍꯥꯏꯖꯗꯣꯏꯅꯤ꯫" ꯌꯥꯏꯃꯗꯤ ꯀꯔꯤꯁꯨ ꯈꯨꯝꯗꯦ, ꯅꯣꯛꯐꯦꯠ ꯇꯧꯔꯒ ꯃꯉꯛꯇꯃꯛ ꯑꯗꯨꯃꯛ ꯅꯣꯝꯖꯩ꯫ ꯑꯁꯨꯝꯅ ꯉꯥꯏꯍꯥꯛꯀꯤ ꯃꯇꯨꯡ ꯄꯨꯈ꯭ꯔꯤ ꯑꯗꯨꯗ ꯂꯥꯛꯇꯨꯅ ꯁꯥꯠꯂꯤꯕ ꯊꯔꯣ ꯃꯌꯥꯝꯗꯨ ꯌꯦꯡꯗꯨꯅ ꯂꯩꯖꯩ꯫ ꯊꯔꯣꯒꯤ ꯂꯩꯀꯥꯗ ꯈꯣꯏꯃꯨꯅ ꯇꯣꯡꯕ ꯎꯔꯒ ꯂꯟꯊꯣꯏꯕꯤ ꯃꯥꯏꯊꯣꯡ ꯑꯗꯣ ꯃꯀꯥ ꯂꯥꯝꯅ ꯅꯣꯛꯆꯩ꯫ ꯑꯁꯨꯝ ꯉꯥꯏꯍꯥꯛ ꯌꯦꯡꯂꯕ ꯃꯇꯨꯡ ꯂꯟꯊꯣꯏꯕꯤꯗꯣ ꯊꯔꯣ ꯑꯗꯨꯕꯨ ꯍꯦꯛꯅꯤꯡꯂꯝꯃꯤ꯫ ꯃꯇꯝ ꯑꯗꯨꯗ ꯂꯟꯊꯣꯏꯕꯤꯅ ꯌꯥꯏꯃꯗ ꯍꯦꯛꯄꯤꯅꯕ ꯍꯥꯏꯖꯔꯛꯏ꯫ ꯌꯥꯏꯃꯁꯨ ꯍꯣꯏ ꯍꯥꯏꯗꯨꯅ ꯄꯨꯈ꯭ꯔꯤ ꯑꯗꯨꯗ ꯀꯨꯝꯗꯨꯅ ꯊꯔꯣ ꯍꯦꯛꯄ ꯍꯧꯔꯛꯂꯝꯃꯤ꯫ ꯉꯥꯏꯍꯥꯛꯀꯤ ꯃꯇꯨꯡ ꯊꯔꯣ ꯑꯗꯨ ꯍꯦꯛꯄ ꯂꯣꯏꯔꯗꯨꯅ ꯀꯪꯐꯥꯟꯗ ꯀꯥꯔꯛꯏ, ꯑꯗꯨꯒ ꯂꯟꯊꯣꯏꯕꯤꯗ ꯊꯔꯣ ꯑꯗꯨ ꯄꯤꯔꯝꯃꯤ꯫ ꯑꯗꯨꯝꯅ ꯂꯩꯔꯤꯉꯩ ꯌꯥꯏꯃꯕꯨ ꯐꯨꯅꯤꯡꯕ, ꯍꯥꯠꯅꯤꯡꯕ, ꯌꯥꯏꯃꯕꯨ ꯅꯨꯡꯁꯤꯗꯕ ꯈꯨꯟꯖꯥ ꯅꯨꯄꯥ ꯃꯣꯏ ꯈꯔꯗꯨꯅ ꯎꯔꯝꯃꯤ꯫ ꯃꯗꯨ ꯎꯕꯗ ꯃꯈꯣꯏꯁꯤꯡꯗꯣ ꯑꯁꯨꯝꯅ ꯍꯥꯏꯅꯔꯝꯃꯤ꯫ "ꯏꯇꯥꯎ ꯃꯌꯥ, ꯑꯃꯨꯛꯇ ꯂꯦꯞꯈꯣ꯫ ꯑꯩꯅ ꯃꯇꯥꯡ ꯆꯥꯕ ꯉꯥꯏꯔꯛꯄꯗꯣ ꯉꯁꯤꯗꯤ ꯊꯣꯛꯂꯔꯦ꯫ ꯃꯄꯨ ꯃꯥꯅ ꯎꯕꯤꯕꯗꯒꯤ ꯃꯤꯀꯨꯞꯇꯣ ꯄꯤꯕꯤꯔꯤ, ꯏꯇꯥꯎ ꯃꯌꯥ꯫" ꯅꯨꯄꯥ ꯑꯃꯅ ꯁꯨꯝꯅ ꯍꯥꯏꯔꯛꯏ꯫ "ꯏꯇꯥꯎ ꯄꯥꯛꯄ, ꯀꯔꯤ ꯃꯇꯥꯡ ꯆꯥꯕꯅꯣꯅꯦ? ꯑꯩꯈꯣꯏꯗꯁꯨ ꯈꯪꯍꯟꯕ ꯌꯥꯔꯣꯏꯗ꯭ꯔꯣ?" "ꯏꯇꯥꯎ ꯃꯌꯥ, ꯇꯨ, ꯊꯔꯣ ꯁꯥꯠꯄ ꯄꯨꯈ꯭ꯔꯤꯁꯤꯒꯤ ꯃꯄꯥꯟꯗ ꯂꯣꯟꯊꯣꯛꯇꯕ ꯅꯤꯄꯥꯁꯤꯒ ꯂꯟꯊꯣꯏꯕꯤꯒ ꯐꯝꯃꯤꯟꯅꯔꯤꯕꯁꯦ ꯎꯔꯕ꯭ꯔꯥ? ꯉꯁꯤꯗꯤ ꯃꯁꯤꯒꯤ ꯂꯣꯟꯊꯣꯛꯇꯕꯁꯦ ꯑꯋꯥꯕ ꯄꯤꯔꯁꯤ, ꯏꯇꯥꯎ꯫" "ꯏꯇꯥꯎ ꯄꯥꯛꯄ, ꯃꯇꯧ ꯀꯔꯝꯅ ꯂꯣꯟꯊꯣꯛꯇꯕꯁꯦ ꯑꯋꯥꯕ ꯄꯤꯁꯤꯒꯦ? ꯍꯦꯛꯇ ꯍꯥꯏꯕꯤꯌꯨ꯫" "ꯏꯇꯥꯎ ꯃꯌꯥꯝ, ꯑꯩ ꯇꯧꯒꯦ, ꯌꯦꯡꯕꯗ ꯀꯜꯂꯨ꯫ ꯑꯩꯅ ꯍꯥꯏꯔꯛꯄ ꯇꯧꯔꯛꯄ ꯊꯕꯛ ꯈꯨꯗꯤꯡ ꯅꯈꯣꯏꯅ ꯌꯥꯗꯧꯕꯅꯤꯀꯣ꯫ ꯂꯥꯛꯑꯣ, ꯑꯩꯈꯣꯏꯁꯨ ꯃꯈꯣꯏꯒꯤ ꯃꯅꯥꯛꯇ ꯆꯪꯂꯁꯤ꯫" ꯑꯁꯤ ꯍꯥꯏꯅꯗꯨꯅ ꯃꯈꯣꯏꯁꯤꯡꯗꯣ ꯂꯟꯊꯣꯏ ꯑꯃꯗꯤ ꯌꯥꯏꯃꯒꯤ ꯃꯅꯥꯛꯇ ꯆꯪꯁꯤꯜꯂꯛꯏ꯫ ꯃꯈꯣꯏꯒꯤ ꯃꯅꯥꯛ ꯍꯦꯛ ꯌꯧꯕꯒ ꯄꯥꯛꯄꯅ ꯑꯁꯨꯝꯅ ꯍꯥꯏꯔꯛꯏ꯫ "ꯏꯆꯜ ꯂꯟꯊꯣꯏ, ꯏꯇꯥꯎꯒ ꯅꯣꯏꯅꯤ ꯊꯔꯣ ꯍꯦꯛꯂꯝꯃꯤꯔꯣ?" "ꯏꯕꯨꯡ ꯄꯥꯛꯄ, ꯍꯣꯏ, ꯍꯦꯛꯂꯝꯃꯤꯅꯤ꯫ ꯌꯨꯝꯗ ꯁꯨꯝ ꯂꯩꯕꯁꯦ ꯅꯨꯡꯉꯥꯏꯇ꯭ꯔꯗꯨꯅ ꯊꯔꯣ ꯁꯥꯠꯄ ꯄꯨꯈ꯭ꯔꯤꯁꯤꯗ ꯀꯣꯏꯊꯣꯔꯛꯂꯤꯕꯅꯤ꯫" "ꯑꯣ, ꯑꯗꯨꯗꯤ ꯌꯥꯝꯅ ꯐꯔꯦꯅꯦ꯫ ꯑꯗꯣ ꯏꯆꯜ, ꯑꯩꯈꯣꯏ ꯏꯇꯥꯎꯁꯦ ꯃꯥꯗꯤ ꯃꯐꯤꯁꯨ ꯆꯣꯠꯂꯦ꯫ ꯑꯗꯨꯅ ꯊꯔꯣ ꯈꯔ ꯍꯦꯛꯍꯟꯕꯤꯕ ꯌꯥꯔꯣꯏꯗ꯭ꯔꯥ? ꯑꯩꯈꯣꯏꯁꯨ ꯅꯣꯏꯅ ꯊꯔꯣ ꯍꯦꯛꯄ ꯎꯔꯒ ꯄꯥꯝꯂꯛꯑꯦꯅꯦ꯫" ꯍꯥꯏꯔꯤꯕ ꯋꯥꯐꯝꯗꯣ ꯂꯟꯊꯣꯏꯅꯁꯨ ꯏꯆꯝ ꯆꯝꯅ ꯌꯥꯊꯣꯛꯂꯝꯃꯤ꯫ ꯑꯗꯨꯒꯤ ꯃꯇꯨꯡ ꯌꯥꯏꯃꯅ ꯃꯈꯣꯏꯒꯤ ꯊꯔꯣ ꯍꯦꯛꯄꯤꯔꯝꯃꯤ꯫ ꯑꯗꯨꯒꯤ ꯃꯇꯨꯡ ꯅꯨꯄꯥꯁꯤꯡꯗꯨꯅ ꯃꯣꯏꯊꯦꯝ ꯇꯧꯔꯒ ꯌꯥꯏꯃꯒ ꯑꯇꯣꯞꯄ ꯃꯐꯝꯗ ꯀꯣꯏꯃꯤꯟꯅꯔꯨꯒꯦ ꯍꯥꯏꯖꯤꯜꯂꯝꯃꯤ꯫ ꯍꯟꯗꯛꯁꯨ ꯂꯟꯊꯣꯏꯕꯤꯅ ꯈꯨꯟꯖꯥ ꯃꯕꯨꯡꯁꯤꯡꯅꯤ ꯈꯟꯅ ꯍꯔꯥꯎꯅ ꯌꯥꯔꯝꯃꯤ꯫ ꯑꯗꯨꯒꯤ ꯃꯇꯨꯡ ꯂꯟꯊꯣꯏꯕꯤ ꯃꯌꯨꯝꯗ ꯍꯜꯂꯛꯈꯤ꯫ ꯑꯗꯨꯒ ꯌꯥꯏꯃꯁꯨ ꯃꯈꯣꯏ ꯑꯍꯨꯝꯗꯨꯅ ꯈꯨꯜꯗꯒꯤ ꯈꯔ ꯂꯥꯞꯄ ꯃꯐꯝꯗ ꯀꯣꯏꯕ ꯄꯨꯊꯣꯔꯛꯈꯤ꯫ ꯑꯁꯨꯝꯅ ꯅꯨꯃꯤꯠ ꯑꯗꯨꯒꯤ ꯁꯟꯙ꯭ꯌꯥ ꯑꯣꯏꯔꯛꯂꯕ ꯐꯥꯎꯕ ꯌꯥꯏꯃꯗꯤ ꯍꯜꯂꯛꯇ꯭ꯔꯦ꯫ ꯂꯟꯊꯣꯏꯕꯤꯗꯤ ꯄꯣꯛꯃꯤꯟꯅꯕ ꯃꯕꯨꯡꯒꯨꯝꯅ ꯈꯟꯖꯕꯅ ꯌꯥꯏꯃ ꯍꯜꯂꯛꯇꯕꯗ ꯃꯊ꯭ꯋꯥꯏ ꯋꯥꯔꯝꯃꯤ꯫ ꯂꯟꯊꯣꯏꯕꯤ ꯄꯥꯛꯄꯒꯤ ꯌꯨꯝꯗ ꯄꯥꯛꯄꯍꯣꯏ ꯍꯜꯂꯛꯂꯕ꯭ꯔꯥ ꯍꯪꯂꯨꯒꯦ ꯈꯟꯅ ꯌꯨꯝꯗꯒꯤ ꯊꯣꯔꯛꯏ꯫ ꯃꯇꯝ ꯑꯗꯨꯗ ꯄꯥꯛꯄꯍꯣꯏꯗꯤ ꯂꯟꯊꯣꯏꯕꯤꯒꯤ ꯊꯣꯡꯒꯥꯜ ꯌꯧꯔꯛꯂꯝꯃꯤ꯫ ꯄꯥꯛꯄꯍꯣꯏ ꯎꯕꯗ ꯂꯟꯊꯣꯏꯕꯤꯅ ꯄꯥꯛꯄꯗ ꯌꯥꯏꯃꯕꯨ ꯍꯪꯖꯔꯛꯏ꯫ "ꯏꯕꯨꯡ ꯄꯥꯛꯄ, ꯑꯩꯒꯤ ꯏꯕꯨꯡꯗꯤ ꯌꯥꯎꯕ ꯎꯗꯦ, ꯀꯗꯥꯏꯗ ꯂꯩꯍꯧꯔꯒꯦ?" "ꯏꯆꯜ ꯂꯟꯊꯣꯏꯕꯤ, ꯅꯍꯥꯛꯀꯤ ꯅꯕꯨꯡꯗꯣ ꯃꯥꯒꯤ ꯑꯁꯦꯡꯕ ꯃꯈꯨꯟ ꯃꯥꯏꯀꯩ ꯄꯥꯡꯈ꯭ꯔꯦ꯫ ꯑꯩꯈꯣꯏꯅ ꯏꯆꯟꯒꯤ ꯃꯅꯥꯛꯇ ꯍꯜꯂꯨꯈꯤꯁꯤ, ꯑꯗꯨꯒ ꯆꯠꯀꯦꯁꯨ ꯆꯠꯂꯨ ꯍꯥꯏꯕꯅꯤ꯫ ꯑꯗꯨꯕꯨ ꯅꯕꯨꯡ ꯑꯗꯨꯗꯤ ꯑꯩꯈꯣꯏꯒꯤ ꯋꯥ ꯇꯥꯗꯅ ꯃꯈꯨꯟ ꯃꯥꯏꯀꯩ ꯄꯥꯡꯈ꯭ꯔꯦ꯫ ꯑꯗꯣ ꯏꯆꯟ, ꯑꯩꯈꯣꯏꯁꯨ ꯊꯦꯡꯈ꯭ꯔꯦ, ꯌꯨꯝ ꯍꯜꯂꯒꯦ꯫ ꯄꯥꯎ ꯑꯁꯦ ꯇꯝꯅꯤꯡꯃꯟꯕꯒꯤ ꯅꯣꯏꯗ ꯂꯥꯛꯂꯝꯕꯅꯤ꯫" ꯋꯥꯍꯩ ꯈꯔ ꯑꯁꯤ ꯍꯥꯏꯔꯝꯂꯒ ꯃꯤꯐꯠꯇ ꯃꯈꯣꯏꯗꯣ ꯃꯌꯨꯝꯗ ꯍꯟꯈꯤꯔꯝꯃꯤ꯫ ꯃꯈꯣꯏ ꯍꯟꯈ꯭ꯔꯕꯗ ꯂꯟꯊꯣꯏꯕꯤ ꯃꯤꯠꯂꯨ ꯑꯅꯤꯃꯛ ꯄꯤꯔꯥꯡ ꯏꯍꯧꯔꯛꯂꯤ꯫ ꯀꯞꯂꯤ ꯀꯞꯂꯤ ꯏꯃꯨꯡꯗ ꯆꯪꯁꯤꯜꯂꯛꯇꯨꯅ ꯃꯃꯥꯗ ꯄꯥꯎ ꯄꯨꯝꯕ ꯇꯝꯖꯔꯝꯃꯤ꯫ "ꯏꯃꯥ, ꯏꯃꯥ, ꯑꯩꯈꯣꯏ ꯏꯕꯨꯡꯗꯣ ꯉꯁꯥꯏ ꯏꯕꯨꯡ ꯄꯥꯛꯄꯍꯣꯏꯒ ꯀꯣꯏꯊꯣꯛꯂꯨꯅꯤꯅ ꯆꯠꯈꯤꯕꯅꯤ꯫ ꯑꯗꯨꯕꯨ ꯑꯩꯈꯣꯏ ꯏꯕꯨꯡꯗꯨꯗꯤ ꯑꯩꯈꯣꯏꯕꯨ ꯊꯥꯗꯣꯛꯇꯨꯅ ꯃꯥꯒꯤ ꯑꯁꯦꯡꯕ ꯈꯨꯟꯗ ꯆꯠꯈ꯭ꯔꯦ ꯍꯥꯏꯌꯦ, ꯏꯃꯥ꯫ ꯏꯕꯨꯡꯗꯣ ꯑꯁꯨꯛ ꯀꯨꯏꯅ ꯌꯨꯝꯁꯤꯗ ꯂꯩꯔꯛꯄꯗ ꯅꯣꯡꯃꯇ ꯆꯠꯀꯦ ꯍꯥꯏꯗꯕꯅꯤ꯫ ꯑꯗꯨꯕꯨ ꯉꯁꯤ ꯆꯠꯈꯤꯕꯁꯦ ꯑꯩ ꯌꯥꯝ ꯄꯦꯟꯗꯦ, ꯏꯃꯥ꯫" ꯅꯥꯀꯜ ꯑꯃꯔꯣꯝꯗꯅ ꯄꯥꯛꯄꯍꯣꯏꯗꯣ ꯅꯣꯛꯈꯤꯗꯨꯅ ꯋꯥꯔꯤ ꯁꯥꯟꯅꯔꯤ꯫ "ꯏꯇꯥꯎ ꯂꯥꯛꯄ, ꯅꯣꯏꯁꯨ ꯉꯁꯤꯗꯤ ꯅꯣꯏꯒꯤ ꯑꯄꯥꯝꯕꯗꯣ ꯐꯪꯗꯕ ꯅꯠꯇ꯭ꯔꯣ? ꯂꯣꯟꯊꯣꯛꯇꯕ ꯅꯨꯄꯥꯗꯣ ꯑꯃꯨꯛ ꯍꯟꯅ ꯎꯔꯔꯣꯏꯅꯦꯀꯣ꯫ ꯑꯁꯤ ꯂꯩꯕꯥꯛꯇ ꯅꯨꯡꯉꯥꯏꯅ ꯂꯩꯔꯝꯂꯒꯅꯤ꯫" "ꯏꯇꯥꯎ ꯄꯥꯛꯄ, ꯑꯩꯗꯤ ꯃꯗꯨꯒꯤ ꯂꯣꯟꯊꯣꯛꯇꯕꯗꯣ ꯁꯤꯔꯝꯗꯧꯕꯨ ꯃꯥꯟꯗꯦꯗꯣ꯫" "ꯑꯦ, ꯀꯔꯤꯅꯣꯅꯦ ꯏꯇꯥꯎ ꯂꯥꯛꯄ, ꯅꯪꯅ ꯍꯥꯏꯔꯤꯗꯨꯕꯣ? ꯃꯀꯣꯛ ꯑꯗꯨ ꯄꯨꯡꯀꯥꯏ ꯀꯥꯏꯍꯧꯔꯗꯨꯗꯤ꯫ ꯑꯗꯨꯗꯁꯨ ꯅꯠꯇꯅ ꯎꯖꯥꯎꯗꯅꯦ ꯄꯨꯜꯂꯝꯂꯤꯕꯗꯣ꯫ ꯀꯔꯤꯒꯨꯝꯕ ꯃꯥꯅ ꯍꯤꯡꯂꯝꯂꯕꯁꯨ ꯍꯧꯒꯠ ꯀꯥꯡꯈꯠꯄ ꯉꯝꯗꯅ ꯑꯗꯨꯃꯛ ꯁꯤꯔꯗꯧꯕꯅꯤꯅꯦ꯫ ꯑꯗꯨꯏ ꯁꯔꯨꯛ ꯂꯥꯛꯑꯣ, ꯑꯩꯈꯣꯏꯗꯒꯤ ꯌꯦꯟ ꯂꯥꯕ ꯑꯃ ꯍꯥꯠꯇꯨꯅ ꯆꯥꯔꯨꯁꯤ꯫" ꯑꯁꯤ ꯍꯥꯏꯅꯗꯨꯅ ꯃꯈꯣꯏ ꯑꯍꯨꯝꯗꯣ ꯄꯥꯛꯄꯒꯤ ꯌꯨꯝꯗ ꯂꯥꯛꯇꯨꯅ ꯌꯦꯟ ꯑꯃ ꯍꯥꯠꯇꯨꯅ ꯁꯦꯝ ꯁꯥꯗꯨꯅ ꯊꯣꯡꯂꯝꯃꯤ꯫ ꯑꯍꯤꯡꯒꯤ ꯃꯇꯝꯅꯤ꯫ ꯌꯥꯏꯃꯗꯣ ꯁꯨꯛꯂꯕ ꯎꯃꯪ ꯑꯗꯨꯗ ꯍꯧꯖꯤꯛꯁꯨ ꯋꯥꯈꯜ ꯇꯥꯗꯅ ꯂꯩꯔꯤ꯫ ꯊꯦꯡꯂꯕ ꯑꯍꯤꯡꯒꯤ ꯇꯟꯗꯟ ꯃꯉꯥꯜ ꯑꯃꯗꯤ ꯀꯧꯖꯦꯡ ꯍꯥꯔꯧꯒꯤ ꯃꯈꯣꯜꯂꯛꯇ ꯌꯥꯏꯃꯗꯤ ꯑꯁꯤꯕꯒꯨꯝꯅ ꯃꯃꯤꯠ ꯄꯥꯡꯊꯣꯛꯇꯅ ꯂꯩꯔꯤ꯫ ꯃꯤꯑꯣꯏ ꯀꯅꯥ ꯇꯥꯅꯕ "ꯀꯟꯕꯤꯌꯨ, ꯃꯇꯦꯡ ꯄꯥꯡꯕꯤꯌꯨ" ꯍꯥꯏꯅ ꯍꯥꯏꯗꯧꯕꯁꯨ ꯂꯣꯟꯊꯣꯛꯇꯕ ꯑꯣꯏꯕꯅ ꯀꯔꯤꯁꯨ ꯇꯧꯕ ꯉꯝꯖꯗꯦ꯫ ꯑꯁꯨꯝꯅ ꯆꯩꯅꯥ ꯀꯌꯥꯒꯤ ꯈꯌꯣꯝꯅꯨꯡꯗ ꯋꯥꯈꯜ ꯇꯥꯗꯅ ꯂꯩꯈꯤꯕꯅ ꯑꯍꯤꯡ ꯑꯗꯣ ꯍꯧꯈꯤꯔꯝꯃꯤ꯫ ꯃꯊꯪꯒꯤ ꯅꯨꯃꯤꯠꯅꯤ꯫ ꯂꯟꯊꯣꯏꯕꯤ ꯌꯥꯏꯃꯕꯨ ꯎꯗꯕꯗ ꯇꯧꯐꯝ ꯆꯥꯐꯝ ꯈꯪꯗ ꯈꯨꯜ ꯑꯗꯨ ꯁꯤꯟꯕ ꯊꯨꯡꯅ ꯌꯥꯏꯃꯕꯨ ꯊꯤꯖꯩ꯫ ꯅꯨꯄꯤ ꯑꯣꯏꯔꯨꯕꯅ ꯂꯥꯞꯅ ꯆꯠꯇꯨꯅ ꯊꯤꯖꯕꯁꯨ ꯉꯝꯖꯗꯦ꯫ ꯈꯨꯜꯒꯤ ꯑꯀꯣꯏꯕꯗ ꯆꯠꯇꯨꯅ ꯊꯤꯔꯨꯔꯕ ꯃꯇꯨꯡ ꯇꯧꯐꯝ ꯈꯪꯗ ꯀꯞꯆꯔꯤ꯫ ꯑꯗꯨꯒ ꯃꯆꯤꯟꯗꯁꯨ ꯑꯁꯨꯝꯅ ꯍꯥꯏꯖꯔꯤ, "ꯏꯕꯨꯡ, ꯅꯍꯥꯛꯄꯨ ꯅꯆꯟ ꯑꯩꯉꯣꯟꯗ ꯋꯥꯔꯧꯔꯕ꯭ꯔꯣ? ꯏꯕꯨꯡꯅ ꯅꯆꯟꯒꯤ ꯄꯨꯟꯁꯤ ꯀꯟꯕꯤꯔꯛꯄꯅꯤ꯫ ꯅꯆꯟꯒꯤ ꯁꯦꯕꯥꯗ ꯏꯕꯨꯡꯅ ꯋꯥꯔꯧꯈ꯭ꯔꯕ꯭ꯔꯣ? ꯑꯃꯨꯛꯇꯪꯗꯤ ꯍꯜꯂꯛꯈꯣꯕ ꯏꯕꯨꯡ, ꯑꯃꯨꯛꯇꯪꯗꯤ ꯍꯜꯂꯛꯈꯣ꯫" "ꯏꯕꯦꯝꯃ, ꯌꯥꯔꯦꯁꯦ, ꯀꯞꯂꯅꯨ꯫ ꯃꯥꯒꯤꯁꯨ ꯃꯃꯥ ꯃꯄꯥ, ꯃꯆꯤꯟ ꯃꯅꯥꯎꯒ ꯂꯩꯃꯤꯟꯅꯅꯤꯡꯗꯨꯅ ꯆꯠꯈ꯭ꯔꯤꯕꯅꯤ꯫ ꯑꯗꯨꯗ ꯋꯥꯈꯜ ꯍꯦꯟꯅ ꯈꯜꯂꯒ ꯅꯁꯥ ꯁꯣꯛꯀꯅꯤꯌꯦ꯫ ꯁꯦ, ꯇꯣꯛꯂꯣ꯫ ꯏꯃꯥꯁꯨ ꯇꯨꯝꯄꯣꯛꯍꯣꯏꯗ ꯆꯠꯀꯦ ꯇꯧꯕꯅꯤ꯫ ꯍꯧꯖꯤꯛꯇꯤ ꯅꯍꯥꯛꯀꯤ ꯇꯨꯡꯒꯤ ꯈꯟꯒꯗꯧꯕꯅꯤꯀꯣ꯫" "ꯏꯃꯥ, ꯑꯩ ꯌꯥꯕ ꯉꯝꯂꯔꯣꯏ꯫ ꯑꯩꯒꯤ ꯏꯕꯨꯡꯅ ꯏꯅꯥꯛꯇ ꯂꯥꯛꯇ꯭ꯔꯤꯕ ꯐꯥꯎꯕ, ꯏꯕꯨꯡꯅ ꯌꯥꯔꯦ ꯍꯥꯏꯔꯤꯕ ꯐꯥꯎꯕ ꯑꯩ ꯌꯥꯕ ꯉꯝꯂꯔꯣꯏꯌꯦ, ꯏꯃꯥ꯫" ꯑꯁꯤ ꯍꯥꯏꯔꯒ ꯌꯥꯏꯃꯅ ꯂꯩꯔꯝꯕ ꯀꯥ ꯇꯝꯅ ꯆꯦꯟꯁꯤꯜꯂꯝꯃꯤ꯫ ꯃꯃꯥ ꯊꯣꯏꯕꯤꯁꯨ ꯃꯆꯥꯒꯤ ꯑꯄꯥꯝꯕ ꯑꯗꯨꯃꯛ ꯌꯥꯔꯝꯃꯤ꯫ ꯑꯁꯨꯝꯅ ꯊꯥ ꯈꯔꯒꯤ ꯃꯇꯨꯡ ꯂꯟꯊꯣꯏꯕꯤꯗꯣ ꯉꯁꯤꯁꯨ ꯌꯥꯏꯃꯕꯨ ꯂꯥꯛꯄ ꯈꯧꯔꯥꯡꯅ ꯉꯥꯏꯖꯔꯤ꯫ ꯉꯥꯏꯕꯇꯅꯤ, ꯑꯗꯨꯕꯨ ꯌꯥꯏꯃꯗꯤ ꯂꯥꯛꯈꯤꯗ꯭ꯔꯦ꯫ ꯂꯟꯊꯣꯏꯕꯤ ꯌꯥꯏꯃꯒꯤ ꯀꯥꯗ ꯆꯪꯂꯛꯇꯨꯅ ꯌꯥꯏꯃꯅ ꯁꯦꯠꯂꯝ ꯆꯥꯔꯝꯕ ꯐꯨꯔꯤꯠ ꯐꯤꯔꯣꯜ ꯑꯗꯨ ꯊꯨꯞꯆꯤꯜꯂꯝꯃꯤ꯫ ꯃꯇꯝ ꯑꯗꯨꯗ ꯐꯨꯔꯤꯠꯇꯒꯤ ꯂꯤꯛ ꯑꯃ ꯇꯥꯔꯛꯂꯝꯃꯤ꯫ ꯂꯤꯛ ꯑꯗꯨ ꯇꯥꯞ ꯈꯨꯟꯒꯠꯂꯒ ꯌꯦꯡꯂꯨꯕꯗꯗꯤ ꯃꯍꯥꯛꯀꯤ ꯃꯥꯡꯈ꯭ꯔꯕ ꯂꯤꯛ ꯑꯗꯨ ꯑꯣꯏꯔꯝꯃꯤ꯫ ꯂꯤꯛ ꯑꯗꯨ ꯀꯔꯝꯅ ꯌꯥꯏꯃꯒꯤ ꯐꯨꯔꯤꯠꯇ ꯌꯥꯎꯔꯝꯂꯤꯕꯅꯣ ꯍꯥꯏꯅ ꯋꯥꯈꯜ ꯉꯥꯏꯍꯥꯛ ꯇꯧꯔꯝꯃꯤ꯫ ꯃꯇꯝ ꯑꯗꯨꯗ ꯂꯟꯊꯣꯏꯕꯤꯅ ꯈꯪꯕ ꯉꯝꯂꯝꯃꯤ ꯃꯗꯨꯗꯤ ꯂꯤꯛ ꯑꯗꯨ ꯅꯣꯡꯃ ꯅꯨꯄꯥ ꯈꯔꯅ ꯃꯥꯒꯤ ꯏꯀꯥꯏ ꯈꯨꯝꯅꯕ ꯃꯥꯡꯍꯟꯅꯕ ꯍꯣꯠꯅꯕꯗ ꯂꯤꯛ ꯑꯗꯨ ꯊꯗꯠꯈꯤꯕ ꯑꯗꯨꯒꯤ ꯃꯇꯨꯡ ꯌꯥꯏꯃꯅ ꯈꯨꯜꯂꯛꯄ ꯑꯣꯏꯔꯝꯂꯅꯤ ꯈꯟꯖꯔꯝꯃꯤ꯫ ꯂꯟꯊꯣꯏꯕꯤ ꯂꯤꯛ ꯑꯗꯨ ꯀꯣꯟꯗꯨꯅ ꯌꯥꯏꯃꯕꯨ "ꯏꯕꯨꯡ, ꯏꯕꯨꯡ" ꯍꯥꯏꯅ ꯀꯧꯔꯒ ꯀꯞꯆꯩ꯫ ꯅꯥꯀꯜ ꯑꯃꯔꯣꯝꯗ ꯇꯣꯝꯄꯣꯛꯇꯤ ꯃꯩ ꯍꯧꯅ ꯁꯥꯎꯕ ꯍꯥꯏꯕꯗꯨ ꯑꯣꯏꯔꯝꯃꯤ꯫ ꯈꯨꯟꯖꯥ ꯃꯌꯥꯝꯒꯤ ꯃꯃꯥꯡꯗ ꯂꯟꯊꯣꯏꯕꯤꯕꯨ ꯃꯥꯒꯤ ꯑꯣꯏꯔꯅꯤ ꯍꯥꯏꯅ ꯍꯔꯥꯎꯔꯨꯔꯒ ꯑꯣꯏꯕ ꯑꯃꯨꯛ ꯐꯪꯂꯔꯣꯏ ꯈꯜꯂꯨꯕꯗ ꯌꯥꯝꯅ ꯁꯥꯎꯔꯝꯃꯤ꯫ ꯃꯔꯝ ꯑꯗꯨꯅ ꯇꯣꯝꯄꯣꯛ ꯂꯟꯊꯣꯏꯕꯤꯒꯤ ꯃꯌꯨꯝꯗ ꯂꯥꯛꯂꯝꯃꯤ꯫ ꯑꯗꯨꯒ ꯑꯁꯥꯎꯕꯒ ꯂꯣꯏꯅꯅ ꯈꯣꯟꯖꯦꯜ ꯈꯔ ꯀꯟꯅ ꯑꯁꯨꯝꯅ ꯍꯥꯏꯔꯛꯏ꯫ "ꯂꯟꯊꯣꯏꯕꯤ! ꯍꯣ ꯏꯅꯦ ꯊꯣꯏꯕꯤ! ꯂꯟꯊꯣꯏꯕꯤ! ꯑꯩꯅ ꯀꯧꯔꯤꯕꯁꯦ ꯇꯥꯔꯕꯗꯤ ꯊꯣꯛꯂꯛꯑꯣ ꯃꯄꯥꯟꯗ!" ꯂꯟꯊꯣꯏꯕꯤꯒꯤ ꯃꯃꯥ ꯊꯣꯏꯕꯤ ꯇꯥꯔꯗꯨꯅ ꯃꯄꯥꯟꯗ ꯊꯣꯛꯂꯛꯏ꯫ ꯑꯗꯨꯒ ꯇꯣꯝꯄꯣꯛꯇ ꯑꯁꯨꯝꯅ ꯍꯥꯏꯔꯝꯃꯤ, "ꯇꯣꯝꯄꯣꯛ, ꯀꯔꯤ ꯇꯧꯕ ꯌꯥꯎꯔꯒꯦ ꯑꯗꯨꯛ ꯁꯥꯎꯅ ꯀꯧꯔꯤꯗꯨꯕꯣ?" "ꯏꯅꯦ, ꯂꯟꯊꯣꯏꯕꯤ ꯂꯩꯇꯕ꯭ꯔꯥ? ꯑꯩꯅ ꯉꯁꯤꯒꯤ ꯅꯨꯃꯤꯠꯇ ꯃꯥꯕꯨ ꯑꯩꯒꯤ ꯑꯣꯏꯒꯅꯤ꯫ ꯑꯩ ꯃꯥꯕꯨ ꯂꯧꯕ ꯂꯥꯛꯂꯤꯕꯅꯤ꯫ ꯑꯗꯨꯅ ꯂꯟꯊꯣꯏꯕꯤꯗꯣ ꯀꯧꯊꯣꯛꯄꯤꯔꯣ ꯏꯅꯦ꯫" "ꯏꯕꯨꯡꯉꯣ ꯇꯣꯝꯄꯣꯛ, ꯀꯔꯤ ꯋꯥꯅꯣ ꯍꯥꯏꯔꯤꯕꯗꯨꯕꯣ? ꯁꯦꯡꯅ ꯍꯥꯏꯌꯨꯅꯦ꯫ ꯅꯆꯟ ꯂꯟꯊꯣꯏꯕꯤꯗꯤ ꯃꯁꯥ ꯉꯝꯗꯗꯅ ꯂꯩꯔꯤꯌꯦ꯫ ꯀꯔꯤꯒꯤꯅꯣ ꯅꯍꯥꯛꯅ ꯑꯗꯨꯛ ꯌꯥꯝꯅ ꯁꯥꯎꯔꯤꯗꯨꯕꯣ?" "ꯏꯅꯦ, ꯀꯅꯥꯅ ꯁꯥꯎꯔꯣꯏꯗꯒꯦꯕ? ꯈꯨꯜꯁꯤꯗꯗꯤ ꯑꯩꯅ ꯂꯟꯊꯣꯏꯕꯤꯕꯨ ꯂꯧꯔꯅꯤꯅ ꯋꯥ ꯋꯥ ꯂꯥꯎꯈ꯭ꯔꯦ꯫ ꯑꯗꯨꯒ ꯍꯧꯖꯤꯛꯅ ꯂꯟꯊꯣꯏꯕꯤ ꯃꯁꯥꯅ ꯌꯥꯗ꯭ꯔꯦ ꯍꯥꯏꯔꯤꯁꯤꯕꯨ ꯑꯩꯕꯨ ꯈꯨꯜ ꯑꯁꯤꯗ ꯏꯀꯥꯏꯕ ꯄꯤꯕ ꯅꯠꯇ꯭ꯔꯣ? ꯑꯩꯅ ꯀꯩꯗꯧꯕ ꯉꯝꯃꯤ ꯍꯥꯏꯕꯗꯣ ꯀꯨꯏꯔꯔꯣꯏ ꯈꯪꯒꯗꯧꯕ꯫ ꯈꯨꯟꯖꯥ ꯃꯤꯑꯣꯏ ꯈꯨꯗꯤꯡꯗ ꯁꯦꯜ ꯄꯤꯔꯒ ꯑꯩꯒꯤ ꯃꯤꯆꯪꯗ ꯂꯩꯍꯟꯒꯅꯤ꯫ ꯑꯗꯨꯒ ꯅꯈꯣꯏ ꯅꯃꯥ ꯅꯆꯥ ꯈꯨꯜꯁꯤꯗꯒꯤ ꯇꯥꯟꯊꯣꯛꯀꯅꯤ꯫ ꯃꯗꯨ ꯉꯝꯗ꯭ꯔꯕ? ꯇꯣꯝꯄꯣꯛ ꯑꯩ ꯃꯤꯅꯥꯏ ꯑꯣꯏꯒꯦꯀꯣ꯫ ꯌꯦꯡꯉꯨ, ꯑꯩꯅ ꯀꯔꯤ ꯇꯧꯔꯛꯄ ꯍꯥꯏꯕꯗꯣ꯫ ꯃꯤ ꯃꯁꯛ ꯈꯪꯗꯕ ꯁꯥꯔꯗꯅ꯫" ꯋꯥꯍꯩ ꯈꯔ ꯑꯁꯤ ꯍꯥꯏꯔꯝꯂꯒ ꯇꯣꯝꯄꯣꯛ ꯌꯥꯝꯅ ꯁꯥꯎꯅ ꯆꯠꯈꯤꯔꯝꯃꯤ꯫ ꯑꯃꯔꯣꯝꯗ ꯂꯟꯊꯣꯏꯕꯤ ꯃꯃꯥꯒꯤ ꯃꯅꯥꯛꯇ ꯆꯪꯂꯛꯏ, ꯑꯗꯨꯒ ꯃꯃꯥꯗ ꯑꯁꯨꯝꯅ ꯀꯞꯅ ꯀꯞꯅ ꯍꯥꯏꯔꯝꯃꯤ, "ꯏꯃꯥ, ꯑꯩ ꯇꯥ ꯇꯣꯝꯄꯣꯛꯅ ꯍꯥꯏꯔꯝꯕꯗꯣ ꯂꯣꯏꯅ ꯇꯥꯔꯦ꯫ ꯑꯩꯈꯣꯏꯗꯤ ꯂꯥꯏꯔꯕꯅꯤ꯫ ꯈꯨꯜ ꯑꯁꯤꯗ ꯑꯩꯈꯣꯏꯅ ꯀꯔꯤꯁꯨ ꯇꯧꯕ ꯉꯝꯃꯣꯏ꯫ ꯇꯥ ꯇꯣꯝꯄꯣꯛꯇ ꯑꯃꯨꯛꯇ ꯍꯥꯏꯕꯤꯌꯨ, ꯑꯩꯅ ꯌꯥꯔꯦ ꯍꯥꯏꯕꯤꯌꯨ ꯏꯃꯥ꯫ ꯑꯩꯒꯤ ꯃꯔꯝꯅ ꯏꯃꯥ ꯋꯥꯍꯟꯅꯤꯡꯗꯤꯌꯦ ꯏꯃꯥ꯫" "ꯏꯃꯥꯒꯤ ꯏꯕꯦꯝꯃ, ꯁꯦ ꯁꯦ, ꯏꯃꯥ ꯋꯥ ꯍꯥꯏꯒꯦ, ꯀꯞꯂꯒꯅꯨ꯫ ꯃꯗꯨꯒꯤ ꯇꯣꯝꯄꯣꯛꯇꯨꯗ ꯏꯆꯥꯅ ꯂꯩꯔꯒ ꯍꯔꯥꯎ ꯅꯨꯡꯉꯥꯏꯅ ꯂꯩꯕ ꯐꯪꯉꯣꯏ꯫ ꯑꯗꯨꯅ ꯃꯣꯏꯅ ꯈꯨꯟꯗꯒꯤ ꯇꯥꯟꯊꯣꯛꯀꯦꯁꯨ ꯇꯥꯟꯊꯣꯛꯆꯁꯅꯨ꯫ ꯈꯨꯜꯁꯤꯗ ꯅꯠꯇ꯭ꯔꯕꯁꯨ ꯑꯇꯣꯞꯄ ꯈꯨꯜꯗ ꯂꯩꯔꯒ ꯂꯣꯏꯔꯦꯗꯅ꯫ ꯑꯗꯨꯒꯤ ꯁꯔꯨꯛ ꯋꯥꯈꯜꯗꯣ ꯅꯨꯡꯉꯥꯏꯅ ꯂꯩꯊꯣꯛꯎ꯫ ꯋꯥꯈꯜ ꯑꯍꯦꯟꯕ ꯈꯟꯖꯤꯟꯒꯅꯨꯀꯣ꯫ ꯃꯣꯏꯅꯁꯨ ꯍꯦꯛꯇ ꯄꯪꯇꯧꯗ ꯇꯧꯕ ꯌꯥꯄꯣꯟꯇꯦꯗ꯫" ꯑꯃꯔꯣꯝꯗ ꯇꯣꯝꯄꯣꯛ ꯈꯨꯜꯒꯤ ꯌꯨꯝꯊꯣꯡ ꯈꯨꯗꯤꯡ ꯆꯪ ꯆꯪꯗꯨꯅ ꯁꯦꯜ ꯄꯤꯔꯝꯃꯤ, ꯑꯗꯨꯒ ꯊꯣꯏꯕꯤꯒꯤ ꯃꯃꯥ ꯃꯆꯥꯁꯦ ꯈꯨꯜꯗꯒꯤ ꯇꯥꯟꯊꯣꯛꯈ꯭ꯔꯁꯤ ꯍꯥꯏꯅ ꯍꯥꯏꯔꯝꯃꯤ꯫ ꯈꯨꯟꯖꯥꯁꯤꯡ ꯑꯗꯨꯁꯨ ꯁꯦꯜ ꯄꯥꯝꯕꯗꯒꯤ ꯃꯤꯅꯨꯡꯁꯤ ꯑꯃꯠꯇ ꯄꯣꯛꯂꯝꯗꯦ꯫ ꯃꯔꯝꯗꯨꯅ ꯊꯣꯏꯕꯤ ꯑꯃꯗꯤ ꯂꯟꯊꯣꯏꯕꯤꯕꯨ ꯈꯨꯜꯗꯒꯤ ꯇꯥꯟꯊꯣꯛꯁꯤ ꯍꯥꯏꯕꯗꯨꯗ ꯌꯥꯔꯝꯃꯤ꯫ ꯑꯁꯨꯝꯅ ꯅꯨꯃꯤꯠ ꯑꯁꯤꯃꯗꯤ ꯇꯣꯝꯄꯣꯛ ꯈꯨꯟꯖꯥ ꯈꯨꯗꯤꯡꯒꯤ ꯁꯦꯜ ꯄꯤꯕ ꯂꯦꯞꯂꯝꯗꯦ꯫ ꯑꯗꯨꯒ ꯃꯥꯒꯤ ꯃꯔꯨꯞ ꯈꯔꯒꯁꯨ ꯋꯥꯔꯤ ꯇꯥꯟꯅꯔꯤ꯫ ꯃꯍꯥꯛꯀ ꯋꯥ ꯇꯥꯟꯅꯔꯤꯕ ꯅꯨꯄꯥꯁꯤꯡ ꯑꯗꯨꯁꯨ ꯃꯤꯐꯠꯇ ꯉꯥꯛꯇꯅꯤ꯫ ꯇꯥꯎ, ꯑꯩꯒꯤ ꯅꯨꯡꯁꯤꯔꯕ ꯃꯔꯨꯞꯁꯤꯡ, ꯂꯟꯊꯣꯏꯕꯤꯁꯦ ꯑꯩꯅ ꯈ꯭ꯋꯥꯏꯗꯒꯤ ꯅꯨꯡꯁꯤꯕ ꯅꯨꯄꯤꯅꯤ꯫ ꯑꯗꯨꯕꯨ ꯍꯧꯖꯤꯛꯇꯤ ꯑꯩꯒꯤ ꯈ꯭ꯋꯥꯏꯗꯒꯤ ꯌꯦꯛꯅꯕ ꯃꯤꯁꯛꯇꯣ ꯃꯍꯥꯛꯅ ꯑꯣꯏꯔꯕꯅꯤ꯫ ꯑꯗꯨꯅ ꯃꯃꯥ ꯃꯆꯥꯗꯣ ꯈꯨꯜꯗꯒꯤ ꯇꯥꯟꯊꯣꯛꯄꯒ ꯃꯈꯣꯏꯅ ꯆꯠꯈꯤꯕ ꯂꯝꯕꯤ ꯌꯦꯡꯗꯨꯅ ꯇꯥꯟꯅꯔꯒ ꯂꯟꯊꯣꯏꯕꯤꯕꯨ ꯑꯩꯅ ꯋꯥꯍꯩ ꯑꯁꯤ ꯍꯥꯏꯔꯒ ꯎꯁꯤꯠꯇꯕ ꯃꯤꯅꯣꯛ ꯑꯃ ꯅꯣꯛꯂꯝꯃꯤ꯫ ꯇꯣꯝꯄꯣꯛꯅ ꯅꯣꯛꯄ ꯎꯔꯒ ꯑꯇꯩ ꯑꯗꯨꯁꯨ ꯅꯣꯛꯆꯩ꯫ ꯑꯁꯨꯝꯅ ꯅꯨꯃꯤꯠ ꯑꯁꯤꯃꯁꯨ ꯍꯧꯈ꯭ꯔꯦ꯫ ꯅꯥꯀꯜ ꯑꯃꯔꯣꯝꯗ ꯌꯥꯏꯃꯗꯣ ꯂꯥꯏ ꯅꯤꯡꯕ ꯑꯍꯜ ꯑꯃꯅ ꯊꯋꯥꯏ ꯌꯥꯎꯅ ꯂꯥꯌꯦꯡꯕꯤꯕꯗꯒꯤ ꯍꯧꯖꯤꯛꯇꯤ ꯌꯥꯏꯃꯗꯣ ꯑꯅꯥꯕ ꯄꯨꯝꯕ ꯐꯔꯦ꯫ ꯑꯗꯨꯒ ꯃꯔꯣꯜ ꯊꯣꯛꯂꯝꯗꯕꯗꯨꯁꯨ ꯂꯥꯏ ꯅꯤꯡꯕꯅ ꯍꯤꯗꯥꯛ ꯂꯥꯡꯊꯛ ꯄꯤꯊꯛꯄꯗꯒꯤ ꯃꯔꯣꯜ ꯊꯣꯛꯂꯝꯃꯤ꯫ ꯑꯗꯨꯕꯨ ꯀꯣꯛꯇ ꯇꯝꯊꯤꯅ ꯁꯣꯛꯈꯤꯕ ꯑꯣꯏꯕꯅ ꯌꯥꯏꯃ ꯍꯥꯟꯅꯒꯤ ꯊꯧꯗꯣꯛ ꯀꯥꯎꯊꯣꯛꯈ꯭ꯔꯦ꯫ ꯂꯥꯏ ꯅꯤꯡꯕ ꯑꯍꯜꯗꯨꯅ ꯌꯥꯏꯃꯗ ꯑꯁꯨꯝꯅ ꯍꯥꯏꯔꯝꯃꯤ꯫ "ꯏꯆꯥꯒꯨꯝꯕ, ꯅꯍꯥꯛ ꯍꯧꯖꯤꯛꯇꯤ ꯅꯁꯥ ꯀꯔꯤꯁꯨ ꯇꯧꯗ꯭ꯔꯦ꯫ ꯑꯅꯥꯕ ꯄꯨꯝꯕꯁꯨ ꯐꯔꯦ꯫ ꯑꯗꯣ ꯑꯩꯅ ꯂꯩꯔꯤꯕ ꯃꯐꯝ ꯑꯁꯦ ꯂꯥꯏ ꯅꯤꯡꯕ ꯀꯌꯥꯁꯨ ꯂꯩꯔꯤꯕꯅꯤ꯫ ꯑꯗꯣ ꯅꯍꯥꯛꯁꯨ ꯅꯥꯏꯇꯣꯝ ꯇꯥꯕ ꯄꯨꯟꯁꯤ ꯑꯣꯏꯕꯅꯤꯅ ꯂꯥꯏ ꯅꯤꯡꯕꯒꯤ ꯊꯕꯛ ꯑꯁꯤꯗ ꯈꯣꯡꯗꯥꯔꯣꯗꯅ꯫" "ꯏꯄꯥꯒꯨꯝꯕ, ꯏꯄꯥꯅ ꯍꯥꯏꯔꯤꯕꯗꯣ ꯅꯆꯥꯅ ꯌꯥꯔꯒꯦ꯫ ꯑꯩꯒꯤꯅꯦ ꯍꯥꯏꯕꯗ ꯀꯅꯥꯁꯨ ꯂꯩꯇ꯭ꯔꯦ꯫ ꯑꯩ ꯏꯁꯥ ꯐꯥꯎꯕ ꯀꯔꯤꯅꯣ ꯈꯪꯖꯗ꯭ꯔꯦ꯫ ꯋꯥꯈꯜ ꯑꯁꯤꯁꯨ ꯅꯤꯡꯖꯤꯡ ꯃꯥꯡꯖꯤꯡ ꯇꯧꯗꯨꯅ ꯂꯩꯔꯦ ꯏꯄꯥ꯫" "ꯏꯆꯥꯒꯨꯝꯕ, ꯅꯍꯥꯛꯀꯤ ꯀꯣꯛꯇ ꯐꯤꯕꯝ ꯂꯨꯅ ꯁꯣꯛꯄꯗꯨꯅꯅꯤ꯫ ꯏꯄꯥꯅ ꯄꯨꯝꯅꯃꯛ ꯈꯪꯏ꯫ ꯅꯍꯥꯛꯀꯤ ꯃꯇꯝ ꯂꯥꯛꯈꯤꯅꯤ꯫ ꯃꯇꯝ ꯑꯗꯨꯗ ꯏꯆꯥꯒꯤ ꯑꯅꯧꯕ ꯂꯝꯕꯤ ꯑꯃ ꯐꯪꯒꯗꯧꯔꯤꯕꯅꯤꯀꯣ꯫ ꯐꯔꯦ, ꯑꯗꯨꯗꯤ ꯏꯄꯥꯒꯤ ꯂꯥꯏ ꯅꯤꯡꯐꯝꯗ ꯆꯠꯂꯁꯤ ꯂꯥꯛꯑꯣ꯫" ꯅꯥꯀꯜ ꯑꯃꯗꯅꯤ ꯍꯧꯖꯤꯛꯇꯤ ꯈꯨꯟꯖꯥ ꯃꯌꯥꯝ ꯂꯥꯛꯇꯨꯅ ꯊꯣꯏꯕꯤꯗ ꯈꯨꯟꯖꯥ ꯅꯨꯄꯤ ꯑꯃꯅ ꯑꯁꯨꯝꯅ ꯍꯥꯏꯔꯝꯃꯤ꯫ "ꯍꯦ ꯊꯣꯏꯕꯤ, ꯉꯁꯤꯗꯒꯤ ꯅꯃꯥ ꯅꯆꯥ ꯈꯨꯜꯁꯤꯗ ꯂꯩꯕ ꯌꯥꯔꯔꯣꯏ꯫ ꯈꯨꯗꯛ ꯑꯁꯤꯗꯒꯤ ꯌꯨꯝꯁꯦ ꯊꯥꯗꯣꯛꯇꯨꯅ ꯆꯠꯇꯧꯕꯅꯤ꯫ ꯅꯨꯄꯥ ꯂꯩꯇꯕ ꯌꯨꯝꯁꯤꯗ ꯃꯤꯇꯣꯞꯀ ꯄꯨꯁꯤꯟꯗꯅ ꯉꯝꯈ꯭ꯔꯦꯗꯀꯣ꯫ ꯌꯦꯡꯒꯦ ꯌꯥꯎꯅ ꯌꯦꯡꯂꯤꯕꯅꯤ꯫ ꯍꯧꯖꯤꯛꯇꯤ ꯅꯨꯄꯥ ꯃꯔꯣꯜ ꯊꯣꯛꯇꯕꯗꯨꯁꯨ ꯂꯩꯇ꯭ꯔꯦꯗꯅ꯫ ꯅꯃꯥ ꯅꯆꯥꯁꯦ ꯅꯨꯄꯥ ꯐꯥꯕ ꯌꯥꯝꯅ ꯍꯩꯈ꯭ꯔꯦ꯫ ꯏꯆꯤꯟ ꯁꯤꯅꯒ ꯄꯟꯖꯅꯤꯡꯗꯦꯅꯦ꯫ ꯌꯨꯝꯁꯦ ꯃꯩ ꯊꯥꯔꯒ ꯇꯥꯟꯗ꯭ꯔꯤꯉꯩꯗ ꯌꯥꯝꯅ ꯊꯨꯅ ꯈꯨꯜꯁꯦ ꯊꯥꯗꯣꯛꯈ꯭ꯔꯣ꯫" ꯈꯨꯟꯖꯥ ꯃꯌꯥꯝꯅ ꯋꯥꯍꯩ ꯋꯥꯇꯥ ꯑꯊꯤꯕ ꯀꯌꯥ ꯁꯤꯖꯤꯟꯅꯔꯛꯄ ꯑꯗꯨꯗ ꯊꯣꯏꯕꯤ ꯑꯃꯗꯤ ꯂꯟꯊꯣꯏꯕꯤ ꯊꯃꯣꯏ ꯌꯥꯝꯅ ꯀꯥꯏꯔꯝꯃꯤ꯫ ꯊꯣꯏꯕꯤꯅ ꯈꯨꯟꯖꯥ ꯃꯌꯥꯝꯗ ꯑꯁꯨꯝꯅ ꯑꯃꯨꯛ ꯍꯥꯏꯔꯛꯏ, "ꯈꯨꯟꯖꯥ ꯃꯌꯥꯝ, ꯍꯣꯏ, ꯑꯩꯈꯣꯏ ꯌꯨꯝ ꯑꯁꯦ ꯍꯣꯡꯖꯔꯒꯦ꯫ ꯃꯈꯥ ꯇꯥꯅ ꯅꯨꯡꯉꯥꯏꯔꯣꯏꯗꯕ, ꯇꯥꯕꯗ ꯉꯝꯂꯣꯏꯗꯕ ꯋꯥꯍꯩ ꯁꯤꯖꯤꯟꯅꯕꯤꯔꯅꯨ꯫ ꯍꯧꯖꯤꯛꯃꯛ ꯏꯃꯥ ꯏꯆꯥ ꯈꯨꯜ ꯑꯁꯦ ꯊꯥꯗꯣꯛꯆꯔꯒꯦ꯫" ꯑꯁꯤ ꯍꯥꯏꯔꯒ ꯊꯣꯏꯕꯤ ꯑꯃꯗꯤ ꯂꯟꯊꯣꯏꯕꯤ ꯐꯤꯔꯣꯜ ꯈꯔ ꯑꯃꯗꯤ ꯑꯔꯨꯕ ꯄꯣꯠꯆꯩ ꯈꯔ ꯐꯤ ꯑꯃꯗ ꯌꯣꯝꯗꯅ ꯈꯨꯜ ꯑꯗꯨ ꯊꯥꯗꯣꯛꯇꯨꯅ ꯆꯠꯈꯤꯔꯝꯃꯤ꯫ ꯃꯇꯝ ꯑꯗꯨꯗ ꯇꯣꯝꯄꯣꯛ ꯑꯃꯗꯤ ꯃꯥꯒꯤ ꯃꯔꯨꯞꯁꯤꯡꯅ ꯈꯔ ꯂꯥꯞꯇꯛꯅ ꯏꯟꯅꯗꯨꯅ ꯅꯨꯃꯤꯠ ꯇꯥꯕ ꯉꯥꯏꯔꯝꯃꯤ꯫ ꯑꯁꯨꯝ ꯆꯠꯅ ꯆꯠꯅ ꯇꯣꯝꯄꯣꯛꯅ ꯃꯥꯒꯤ ꯃꯔꯨꯞꯁꯤꯡꯗ ꯑꯁꯨꯝꯅ ꯍꯥꯏꯔꯝꯃꯤ꯫ "ꯇꯥꯔꯕ꯭ꯔꯥ ꯅꯈꯣꯏ? ꯍꯧꯖꯤꯛ ꯅꯨꯃꯤꯠꯁꯨ ꯇꯥꯗꯧꯕ ꯀꯨꯏꯔꯕꯅꯤ꯫ ꯃꯃꯥ ꯑꯁꯦ ꯅꯈꯣꯏꯅ ꯐꯥꯗꯨꯅ ꯃꯃꯤꯠ ꯃꯆꯤꯟ ꯃꯦꯜꯂꯨꯀꯣ꯫ ꯑꯗꯨꯒ ꯂꯟꯊꯣꯏꯕꯤꯗꯤ ꯑꯩꯅ ꯂꯥꯛꯅꯗꯧꯔꯤꯕꯅꯤ꯫ ꯁꯣꯏꯕ ꯌꯥꯗꯦꯀꯣ꯫ ꯐꯔꯦ, ꯂꯥꯛꯑꯣ, ꯈꯔ ꯌꯥꯡꯁꯤꯟꯁꯤ꯫" ꯑꯁꯤ ꯍꯥꯏꯅꯗꯨꯅ ꯃꯈꯣꯏꯁꯤꯡꯗꯣ ꯈꯣꯡꯖꯦꯜ ꯈꯔ ꯌꯥꯡꯅ ꯊꯥꯡꯒꯠꯂꯤ꯫ ꯄꯨꯡꯖꯥ ꯈꯔꯒꯤ ꯃꯇꯨꯡ ꯇꯨꯔꯦꯜ ꯑꯃ ꯌꯧꯔꯝꯃꯤ꯫ ꯇꯨꯔꯦꯜ ꯑꯗꯨ ꯌꯧꯕꯒ ꯋꯥꯃꯟꯕꯗꯒꯤ ꯏꯁꯤꯡ ꯈꯨꯖꯣꯞ ꯈꯔ ꯊꯛꯂꯝꯃꯤ꯫ ꯏꯁꯤꯡ ꯊꯛꯄꯒꯤ ꯅꯣꯟꯊꯗꯨꯅ ꯂꯩꯔꯤꯉꯩ ꯇꯣꯝꯄꯣꯛꯀꯤ ꯈꯣꯡꯂꯣꯏꯁꯤꯡꯗꯨꯅ ꯊꯣꯏꯕꯤꯕꯨ ꯃꯆꯤꯟ ꯃꯃꯤꯠ ꯃꯦꯟꯁꯤꯜꯂꯝꯃꯤ꯫ ꯑꯗꯨꯒꯤ ꯃꯇꯨꯡ ꯇꯣꯝꯄꯣꯛꯅ ꯂꯟꯊꯣꯏꯕꯤꯕꯨ ꯃꯔꯦꯡꯕꯥꯠꯇ ꯊꯣꯡꯒꯠꯇꯨꯅ ꯑꯁꯣꯡꯕ ꯃꯐꯝꯗ ꯄꯨꯁꯤꯟꯗꯨꯅ ꯂꯥꯛꯇꯨꯅ ꯊꯥꯗꯩ꯫ ꯃꯇꯝ ꯑꯗꯨ ꯃꯝꯈꯤꯕ ꯑꯣꯏꯕꯅ ꯃꯁꯛ ꯈꯪꯅꯔꯝꯗꯦ꯫ ꯊꯣꯏꯕꯤꯗꯤ ꯄꯥꯈꯠꯄꯅ ꯂꯣꯏꯔꯝꯃꯤ꯫ "ꯀꯅꯥꯅꯣ? ꯀꯅꯥ ꯀꯅꯥꯅꯣ? ꯀꯔꯤꯒꯤꯅꯣ ꯑꯗꯨꯒꯨꯝꯕ ꯐꯠꯇꯕ ꯋꯥꯈꯜ ꯈꯜꯂꯤꯕꯗꯤ? ꯍꯟꯗꯣꯛꯑꯣ, ꯆꯪꯁꯤꯜꯂꯛꯀꯅꯣ!" "ꯍꯦ, ꯂꯥꯡꯒꯅꯨ꯫ ꯅꯪꯅ ꯂꯥꯎ ꯈꯣꯡꯂꯕꯁꯨ ꯃꯐꯝ ꯑꯁꯤꯗ ꯅꯈꯣꯏꯕꯨ ꯀꯟꯕꯤꯒꯗꯧꯕ ꯃꯤꯑꯣꯏ ꯀꯅꯥꯁꯨ ꯂꯩꯇꯦ꯫ ꯑꯗꯨꯅ ꯂꯥꯎꯔꯁꯨ ꯀꯥꯟꯅꯔꯣꯏ꯫ ꯑꯩꯅ ꯍꯥꯏꯕꯗꯨꯗ ꯅꯈꯣꯏ ꯅꯃꯥ ꯅꯆꯥꯅ ꯌꯥꯔꯝꯂꯕꯗꯤ ꯑꯁꯤ ꯊꯣꯛꯈꯤꯗ꯭ꯔꯣ? ꯑꯗꯨꯛ ꯇꯣꯟꯕ ꯄꯠ ꯇꯠꯈꯩ ꯂꯥꯏꯔꯕ ꯅꯣꯏꯅꯁꯨ ꯑꯩꯉꯣꯟꯗ ꯁꯤꯡꯅꯕ, ꯑꯩꯕꯨ ꯏꯀꯥꯏ ꯐꯨꯔꯨꯞ ꯈꯨꯝꯍꯟꯕꯒꯤꯅꯤ ꯉꯁꯤ ꯅꯃꯥ ꯅꯆꯥꯅ ꯐꯪꯂꯤꯕ ꯑꯋꯥꯕꯁꯦ꯫" ꯋꯥꯍꯩ ꯑꯁꯤ ꯍꯥꯏꯔꯒ ꯈꯥꯛꯅ ꯈꯥꯛꯅ ꯅꯣꯛꯂꯤ꯫ ꯑꯃꯔꯣꯝꯗ ꯃꯃꯥ ꯑꯗꯨꯗꯤ ꯃꯆꯤꯟ ꯃꯦꯟꯈꯤꯕ ꯑꯗꯨꯗ ꯁꯣꯔ ꯍꯣꯟꯕ ꯋꯥꯕꯗꯒꯤ ꯋꯥꯈꯜ ꯃꯥꯡꯈꯤꯔꯝꯃꯤ꯫ ꯃꯇꯝ ꯑꯗꯨꯗ ꯅꯨꯄꯥꯁꯤꯡꯗꯣ ꯇꯣꯝꯄꯣꯛꯀꯤ ꯅꯥꯛꯇ ꯂꯥꯛꯇꯨꯅ ꯊꯣꯏꯕꯤ ꯁꯤꯔꯦ ꯍꯥꯏꯅ ꯍꯥꯏꯔꯝꯃꯤ꯫ ꯄꯥꯎ ꯑꯗꯨ ꯇꯥꯕꯗ ꯂꯟꯊꯣꯏꯕꯤ ꯊꯃꯣꯏ ꯌꯥꯝꯅ ꯀꯥꯏꯔꯝꯃꯤ꯫ ꯃꯔꯝ ꯑꯗꯨꯅ ꯄꯦꯟꯗꯅ ꯀꯞꯆꯔꯛꯏ꯫ ꯃꯇꯝ ꯑꯗꯨꯗ ꯌꯥꯏꯃꯒꯤ ꯃꯅꯥꯀꯣꯡꯗ ꯂꯟꯊꯣꯏꯕꯤꯅ ꯀꯞꯂꯤꯕꯗꯣ ꯅꯥꯆꯣꯟ ꯄꯤꯛꯅ ꯇꯥꯔꯝꯃꯤ꯫ ꯃꯗꯨ ꯇꯥꯔꯨꯕꯗꯒꯤ ꯌꯥꯏꯃ ꯐꯨꯛ ꯍꯧꯒꯠꯇꯨꯅ ꯀꯞꯂꯤꯕ ꯃꯥꯏꯀꯩꯗꯨꯗ ꯃꯅꯥ ꯊꯥꯡꯒꯠꯇꯨꯅ ꯇꯥꯗꯨꯅ ꯂꯩ꯫ ꯑꯃꯔꯣꯝꯗ ꯇꯣꯝꯄꯣꯛꯇꯤ ꯊꯣꯏꯕꯤ ꯁꯤꯔꯦ ꯍꯥꯏꯕꯗꯨꯗꯒꯤ ꯈꯣꯡꯕꯨꯁꯤꯡꯗꯨꯗ ꯊꯣꯏꯕꯤꯕꯨ ꯇꯨꯔꯦꯜꯗ ꯊꯥꯗꯈ꯭ꯔꯣ ꯍꯥꯏꯔꯝꯃꯤ꯫ ꯃꯇꯝ ꯑꯗꯨꯗ ꯂꯟꯊꯣꯏꯕꯤ ꯀꯟꯅ ꯀꯞꯆꯩ, ꯑꯗꯨꯕꯨ ꯀꯞꯂꯕꯁꯨ ꯀꯟꯕꯤꯅꯕ ꯀꯅꯥꯁꯨ ꯂꯥꯛꯇꯦ꯫ ꯑꯔꯣꯏꯕ ꯑꯣꯏꯅ ꯂꯟꯊꯣꯏꯕꯤꯒꯤ ꯃꯆꯤꯟꯗꯒꯤ "ꯏꯕꯨꯡ, ꯏꯃꯥꯒ ꯑꯩꯒꯒꯤ ꯊꯋꯥꯏ ꯀꯟꯕꯤꯌꯣ" ꯍꯥꯏꯅ ꯀꯞꯅ ꯀꯞꯅ ꯍꯥꯏꯔꯛꯈꯤ꯫ ꯃꯇꯝ ꯑꯗꯨꯗ ꯌꯥꯏꯃ ꯃꯥꯏꯀꯩ ꯑꯗꯨ ꯇꯝꯅ ꯀꯟꯅ ꯆꯦꯜꯂꯛꯈꯤ꯫ ꯃꯤꯀꯨꯞ ꯈꯔꯒꯤ ꯃꯇꯨꯡ ꯂꯟꯊꯣꯏꯕꯤꯒꯤ ꯃꯤꯠꯃꯥꯡꯗ ꯌꯥꯏꯃ ꯂꯦꯞꯂꯔꯦ꯫ ꯑꯗꯨꯕꯨ ꯃꯝꯈꯤꯕ ꯑꯣꯏꯕꯅ ꯁꯛꯇꯤ ꯑꯃꯠꯇ ꯈꯪꯅꯗ꯭ꯔꯦ꯫ ꯌꯥꯏꯃꯅ ꯅꯨꯄꯥꯁꯤꯡꯗꯨꯗ ꯁꯨꯝꯅ ꯍꯥꯏꯔꯛꯏ꯫ "ꯅꯣꯏꯕꯨ ꯀꯅꯥ ꯀꯅꯥꯅꯣ? ꯅꯨꯄꯤ ꯑꯁꯤꯅ ꯀꯞꯂꯤꯕꯁꯤꯅ ꯀꯔꯤꯒꯤꯅꯣ? ꯃꯐꯝ ꯑꯁꯦ ꯂꯥꯏ ꯅꯤꯡꯕ ꯀꯌꯥꯒꯤ ꯂꯥꯏꯅꯤꯡꯐꯝꯅꯤ ꯍꯥꯏꯕ ꯈꯪꯗꯕ꯭ꯔꯥ?" ꯇꯣꯝꯄꯣꯛ ꯌꯥꯏꯃꯒꯤ ꯋꯥꯍꯩ ꯑꯗꯨ ꯇꯥꯕꯗ ꯁꯥꯎꯃꯟꯈꯤꯕꯅ ꯇꯣꯝꯄꯣꯛꯅ ꯃꯥꯒꯤ ꯈꯣꯡꯕꯨꯔꯩꯁꯤꯡꯗꯨꯗ ꯌꯥꯏꯃꯕꯨ ꯍꯥꯠꯂꯣ ꯍꯥꯏꯔꯝꯃꯤ꯫ ꯃꯇꯝ ꯑꯗꯨꯗ ꯌꯥꯏꯃꯒꯤ ꯃꯀꯣꯛꯇ ꯅꯨꯡ ꯑꯃꯅ ꯁꯥꯐꯨ ꯀꯟꯅ ꯊꯣꯝꯂꯛꯈꯤ꯫ ꯌꯥꯏꯃꯗꯣ ꯆꯩꯅꯥꯅ ꯉꯥꯏꯍꯥꯛ ꯂꯩꯃꯥꯏꯗ ꯃꯁꯥ ꯎꯞꯁꯤꯟꯗꯨꯅ ꯇꯥꯏ꯫ ꯑꯗꯨꯒꯤ ꯃꯇꯨꯡ ꯇꯣꯝꯄꯣꯛꯅ ꯌꯥꯏꯃꯒ ꯊꯣꯏꯕꯤꯒ ꯇꯨꯔꯦꯜꯗ ꯊꯥꯗꯅꯕ ꯍꯥꯏꯔꯝꯃꯤ꯫ ꯃꯈꯣꯏꯁꯤꯡ ꯑꯗꯨꯅ ꯌꯥꯏꯃ ꯑꯃꯗꯤ ꯊꯣꯏꯕꯤ ꯇꯨꯔꯦꯜꯗ ꯊꯥꯗꯅꯕ ꯄꯨꯔꯛꯏ꯫ ꯃꯇꯝ ꯑꯗꯨꯗ ꯊꯣꯏꯕꯤ ꯀꯟꯅ ꯀꯟꯅ ꯃꯃꯥꯕꯨ ꯀꯧꯗꯨꯅ ꯀꯞꯆꯩ꯫ ꯇꯨꯔꯦꯜ ꯃꯄꯥꯟ ꯌꯧꯔꯕꯗ ꯌꯥꯏꯃꯗꯨ ꯍꯥꯟꯅ ꯇꯨꯔꯦꯜꯗ ꯊꯥꯗꯔꯛꯈꯤ꯫ ꯇꯨꯔꯦꯜꯒꯤ ꯏꯪꯂꯕ ꯏꯁꯤꯡ ꯑꯗꯨꯅ ꯌꯥꯏꯃꯒꯤ ꯃꯁꯥꯗ ꯆꯣꯠꯈꯤꯕꯗꯒꯤ ꯌꯥꯏꯃꯗꯣ ꯋꯥꯈꯜ ꯂꯥꯛꯇꯨꯅ ꯇꯨꯔꯦꯜꯗꯒꯤ ꯀꯥꯔꯛꯂꯝꯃꯤ꯫ ꯃꯇꯝ ꯑꯗꯨꯗ ꯅꯨꯄꯥꯁꯤꯡꯗꯨꯅ ꯊꯣꯏꯕꯤꯕꯨ ꯇꯨꯔꯦꯜꯗ ꯂꯪꯊꯔꯝꯗꯥꯏꯗꯅꯤ ꯌꯥꯏꯃꯅ ꯆꯦꯟꯁꯤꯜꯂꯛꯇꯨꯅ ꯃꯈꯣꯏꯁꯤꯡꯗꯣ ꯃꯉꯛ ꯂꯩꯊꯦꯛꯇꯨꯅ ꯇꯨꯔꯦꯜꯗ ꯊꯥꯗꯔꯛꯈꯤ꯫ ꯑꯗꯨꯒꯤ ꯃꯇꯨꯡ ꯂꯟꯊꯣꯏꯕꯤꯒꯤ ꯃꯅꯥꯛꯇ ꯂꯥꯛꯇꯨꯅ ꯇꯣꯝꯄꯣꯛꯄꯨ ꯇꯝꯊꯤꯅ ꯐꯨꯔꯝꯃꯤ꯫ ꯑꯗꯨꯒ ꯃꯈꯣꯡ ꯃꯈꯨꯠꯁꯨ ꯊꯨꯗꯦꯛꯂꯝꯃꯤ꯫ ꯑꯗꯨꯒꯤ ꯃꯇꯨꯡ ꯂꯟꯊꯣꯏꯕꯤ ꯑꯃꯗꯤ ꯊꯣꯏꯕꯤꯕꯨ ꯂꯥꯏꯅꯤꯡꯕ ꯑꯍꯟꯗꯨꯒꯤ ꯃꯅꯥꯛꯇ ꯄꯨꯔꯛꯏ꯫ ꯂꯥꯏꯅꯤꯡꯕ ꯑꯍꯜꯗꯨꯅ ꯂꯟꯊꯣꯏꯕꯤꯒꯤ ꯃꯃꯥꯕꯨ ꯍꯤꯗꯥꯛ ꯂꯥꯡꯊꯛ ꯀꯌꯥ ꯄꯤꯊꯛꯂꯝꯃꯤ꯫ ꯑꯗꯨꯒꯤ ꯃꯇꯨꯡ ꯊꯣꯏꯕꯤꯁꯨ ꯋꯥꯈꯜ ꯇꯥꯔꯛꯈꯤ꯫ ꯃꯊꯪꯒꯤ ꯅꯨꯃꯤꯠꯅꯤ꯫ ꯌꯥꯏꯃꯗꯤ ꯋꯥꯃꯟꯈꯤꯕꯅ ꯃꯤꯀꯞ ꯊꯣꯛꯄ ꯀꯥꯎꯈ꯭ꯔꯦ꯫ ꯂꯟꯊꯣꯏꯕꯤꯗꯤ ꯃꯃꯥꯒ ꯃꯣꯏꯅꯤ ꯃꯊ꯭ꯋꯥꯏ ꯀꯟꯕꯤꯔꯛꯈꯤꯕ ꯌꯥꯏꯃꯕꯨ ꯅꯣꯡꯉꯥꯜꯂꯕ ꯑꯗꯨꯗꯗꯤ ꯃꯁꯛ ꯈꯪꯅꯤꯡꯂꯛꯂꯤ꯫ ꯑꯗꯨꯕꯨ ꯌꯥꯏꯃꯗꯤ ꯍꯧꯒꯠꯂꯛꯇꯕ ꯃꯔꯝꯅ ꯍꯧꯒꯠꯄ ꯉꯥꯏꯖꯔꯤ꯫ ꯉꯥꯏꯍꯥꯛꯀꯤ ꯃꯇꯨꯡ ꯌꯥꯏꯃ ꯍꯧꯒꯠꯂꯛꯇꯨꯅ ꯃꯁꯥ ꯁꯦꯡꯗꯣꯛꯂꯝꯃꯤ꯫ ꯑꯗꯨꯒꯤ ꯃꯇꯨꯡ ꯂꯥꯏꯅꯤꯡꯕ ꯑꯍꯜꯗꯨꯅ ꯌꯥꯏꯃꯕꯨ ꯀꯧꯔꯛꯏ꯫ ꯑꯗꯨꯒ ꯂꯟꯊꯣꯏꯕꯤ ꯑꯃꯗꯤ ꯊꯣꯏꯕꯤꯒꯤ ꯃꯥꯡꯗ ꯀꯧꯁꯤꯜꯂꯝꯃꯤ꯫ ꯂꯟꯊꯣꯏꯕꯤꯗꯤ ꯌꯥꯏꯃ ꯎꯕꯗ ꯍꯔꯥꯎꯕꯒꯤ ꯄꯤ ꯁꯤꯟꯊꯔꯤ꯫ ꯊꯣꯏꯕꯤꯁꯨ ꯑꯗꯨꯃꯉꯥꯏ꯫ ꯂꯟꯊꯣꯏꯕꯤꯅ ꯌꯥꯏꯃꯗ ꯃꯨꯟꯅ ꯌꯦꯡꯂꯒ ꯑꯁꯨꯝꯅ ꯍꯥꯏꯔꯛꯏ, "ꯏꯕꯨꯡ, ꯅꯍꯥꯛ ꯑꯩꯕꯨ ꯈꯪꯗ꯭ꯔꯕꯔꯥ? ꯏꯕꯨꯡꯗꯤ ꯑꯩꯈꯣꯏꯒꯤꯗꯃꯛꯇ ꯇꯥꯏꯕꯪ ꯃꯄꯨꯅ ꯊꯥꯕꯤꯔꯛꯄꯅꯤ꯫ ꯑꯩꯈꯣꯏꯕꯨ ꯈꯪꯗ꯭ꯔꯕꯔꯣ ꯏꯕꯨꯡ?" "ꯏꯆꯟ, ꯑꯩꯗꯤ ꯇꯁꯦꯡꯅ ꯅꯈꯣꯏꯕꯨ ꯈꯪꯗ꯭ꯔꯦ꯫ ꯅꯈꯣꯏꯕꯨ ꯀꯅꯥ ꯀꯅꯥꯅꯣ?" ꯂꯟꯊꯣꯏꯕꯤ ꯑꯃꯗꯤ ꯃꯃꯥ ꯌꯥꯏꯃꯗ ꯃꯨꯟꯅ ꯌꯦꯡꯖꯩ, ꯃꯔꯝꯗꯤ ꯈꯣꯟꯖꯦꯜ ꯊꯣꯛꯂꯝꯕ ꯑꯗꯨꯗ꯫ ꯂꯟꯊꯣꯏꯕꯤꯅ ꯀꯞꯅ ꯀꯞꯅ ꯃꯈꯥ ꯇꯥꯔꯛꯏ, "ꯏꯕꯨꯡ, ꯅꯍꯥꯛ ꯑꯩꯈꯣꯏꯗ ꯁꯥꯎꯔꯤꯕ꯭ꯔꯣ? ꯂꯥꯏꯔ ꯃꯄꯣꯛ ꯑꯣꯏꯔꯨꯕꯅ ꯏꯕꯨꯡꯒꯤ ꯄꯦꯟꯅꯅꯕ ꯇꯧꯈꯤꯗ꯭ꯔꯦ꯫ ꯑꯍꯥꯟꯕ ꯊꯦꯡꯅꯕ ꯃꯤꯀꯨꯞꯇ ꯅꯆꯟꯒꯤ ꯊꯋꯥꯏ ꯀꯟꯕꯤꯔꯛꯈꯤꯕ ꯅꯠꯇ꯭ꯔꯣ?" ꯑꯁꯤ ꯍꯥꯏꯔꯒ ꯄꯦꯟꯅ ꯀꯞꯆꯩ꯫ ꯃꯇꯝ ꯑꯗꯨꯗ ꯂꯟꯊꯣꯏꯒꯤ ꯉꯛꯁꯝꯗ ꯁꯤꯔꯤꯕ ꯂꯤꯛ ꯑꯗꯨꯕꯨ ꯌꯥꯏꯃꯅ ꯎꯔꯝꯃꯤ꯫ ꯂꯤꯛ ꯑꯗꯨ ꯎꯕꯗ ꯌꯥꯏꯃꯅ ꯃꯥꯒꯤ ꯃꯆꯤꯟꯗ "ꯂꯤꯛ, ꯂꯤꯛ" ꯍꯥꯏꯅ ꯍꯥꯏꯔꯝꯂꯒ ꯃꯨꯟꯅ ꯌꯦꯡꯂꯝꯃꯤ꯫ ꯃꯇꯝ ꯑꯗꯨꯗ ꯍꯧꯈ꯭ꯔꯕ ꯊꯧꯗꯣꯛ ꯀꯌꯥ ꯌꯥꯏꯃ ꯅꯤꯡꯁꯤꯡꯂꯛꯈꯤ꯫ ꯋꯥꯈꯜ ꯃꯥꯡꯂꯨꯕꯅ ꯅꯤꯡꯁꯤꯡꯂꯝꯗꯕꯗꯣ ꯍꯧꯖꯤꯛꯇꯤ ꯅꯤꯡꯁꯤꯡꯕ ꯉꯝꯖꯔꯦ꯫ ꯃꯇꯝ ꯑꯗꯨꯗ ꯌꯥꯏꯃꯅ ꯂꯤꯟꯊꯣꯏꯕꯤꯕꯨ ꯀꯧꯖꯔꯛꯏ꯫ "ꯂꯟꯊꯣꯏ, ꯂꯟꯊꯣꯏꯕꯤ, ꯅꯪ ꯂꯟꯊꯣꯏꯕꯤ ꯅꯠꯇ꯭ꯔꯥ? ꯏꯃꯥ, ꯃꯍꯥꯛ ꯏꯆꯟ ꯂꯟꯊꯣꯏꯕꯤ ꯅꯠꯇ꯭ꯔꯥ? ꯏꯆꯟ, ꯍꯥꯏꯌꯨ, ꯅꯍꯥꯛ ꯂꯟꯊꯣꯏꯕꯤ ꯅꯠꯇ꯭ꯔꯣ?" ꯂꯟꯊꯣꯏꯅ ꯌꯥꯏꯃꯒꯤ ꯄꯥꯎꯈꯨꯝ ꯀꯔꯤꯁꯨ ꯄꯤꯗꯅ ꯊꯃꯣꯏ ꯄꯦꯟꯅ ꯀꯣꯟꯁꯤꯟꯖꯩ꯫ ꯃꯇꯝ ꯀꯌꯥ ꯃꯥꯡꯂꯨꯔꯕ ꯌꯥꯏꯃꯕꯨ ꯎꯖꯕꯗ, ꯃꯆꯥꯒꯤ ꯄꯦꯟꯖꯕ ꯃꯇꯧ ꯎꯕꯗ ꯃꯃꯥ ꯊꯣꯏꯕꯤꯁꯨ ꯄꯦꯟꯖꯩ꯫ ꯑꯗꯨꯒꯤ ꯃꯇꯨꯡ ꯂꯥꯏꯅꯤꯡꯕ ꯑꯍꯜꯗꯨꯅ ꯌꯥꯏꯃꯒꯤ ꯋꯥꯔꯤ ꯄꯨꯝꯕ ꯂꯟꯊꯣꯏ ꯑꯃꯗꯤ ꯃꯃꯥꯗ ꯂꯤꯔꯝꯃꯤ꯫ ꯑꯗꯨꯒꯤ ꯃꯇꯨꯡ ꯂꯥꯏꯅꯤꯡꯕꯗꯨꯅ ꯀꯨꯞꯅ ꯈꯜꯂꯕ ꯃꯇꯨꯡ ꯂꯟꯊꯣꯏꯕꯤꯒꯤ ꯃꯃꯥꯗ ꯍꯥꯏꯖꯗꯨꯅ ꯂꯟꯊꯣꯏꯕꯤ ꯑꯃꯗꯤ ꯌꯥꯏꯃ ꯂꯨꯍꯣꯡꯂꯝꯃꯤ꯫ ꯑꯗꯨꯒ ꯂꯥꯏꯅꯤꯡꯐꯝ ꯑꯗꯨꯗ ꯃꯈꯣꯏ ꯄꯨꯟꯅ ꯑꯅꯧꯕ ꯃꯄꯣꯛ ꯑꯃꯒꯨꯝꯅ ꯏꯪꯅ ꯆꯤꯛꯅ ꯍꯔꯥꯎ ꯇꯌꯥꯝꯅ ꯅꯨꯡꯉꯥꯏꯅ ꯄꯥꯟꯈꯤꯔꯝꯃꯤ꯫